ꯑꯃꯁꯨꯡ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯑꯣꯅꯔꯦꯕꯜ ꯁꯥꯔ ꯁꯇ꯭ꯌꯕ꯭ꯔꯇ ꯁꯤꯡ, ꯗꯥꯏꯁꯇ ꯂꯦꯡꯁꯤꯟꯕꯤꯔꯤꯕ ꯑꯩꯒꯤ ꯃꯔꯨꯞ ꯑꯦꯟ ꯒꯣꯄꯀꯤꯁꯣꯔ, ꯍꯥꯏꯔꯤꯕ ꯌꯥꯏꯁ꯭ꯀꯨꯜ ꯀꯦꯟꯗ꯭ꯔꯒꯤ ꯔꯦꯁꯄꯦꯛꯇꯦꯠ ꯀ꯭ꯂꯕꯀꯤ ꯃꯦꯝꯕꯔꯁꯤꯡ ꯑꯃꯁꯨꯡ ꯍꯥꯏꯔꯤꯕ ꯐꯪꯁꯟ ꯑꯁꯤꯕꯨ ꯀꯣꯚꯔꯦꯖ ꯄꯤꯕꯤꯕ ꯂꯥꯛꯄꯤꯔꯤꯕ ꯃꯦꯗꯤꯌꯥꯒꯤ ꯏꯆꯤꯟ ꯏꯅꯥꯎ ꯃꯌꯥꯝꯒꯤ ꯃꯐꯝꯗ ꯑꯍꯥꯟꯕꯃꯛꯇꯗ ꯅꯣꯜꯂꯨꯛꯆꯔꯤ꯫ ꯍꯧꯈꯤꯕ ꯆꯍꯤ 2017ꯁꯤꯗ ꯃꯅꯤꯄꯨꯔꯗ ꯑꯉꯛꯄ ꯐꯪꯅ ꯗꯦꯡꯒꯤ ꯍꯥꯏꯔꯤꯕ ꯑꯅꯥꯕꯁꯤ ꯋꯥꯡꯈꯠꯂꯛꯈꯤ꯫ ꯇꯣꯇꯦꯜ ꯑꯣꯜ ꯇꯨꯒꯦꯗꯔ 2548 ꯀꯦꯁꯦꯁ ꯑꯩꯈꯣꯏꯅ ꯀꯟꯐꯥꯔꯝ ꯇꯧꯈꯤ꯫ ꯍꯥꯏꯔꯤꯕ ꯀꯟꯐꯥꯔꯝ ꯇꯧꯔꯤꯕ ꯑꯅꯥꯕꯁꯤ ꯍꯟꯗꯛꯀꯤ ꯂꯥꯛꯏꯕ ꯆꯍꯤ 2024ꯗꯗꯤ ꯍꯥꯏꯔꯤꯕ ꯑꯅꯥꯕꯁꯤ ꯑꯩꯈꯣꯏ ꯃꯌꯥꯝ ꯄꯨꯂꯞ ꯆꯪꯗꯅ ꯍꯣꯠꯅꯃꯤꯟꯅꯔꯒ ꯊꯤꯡꯅꯅꯕ ꯍꯣꯠꯅꯃꯤꯟꯅꯁꯤ ꯍꯥꯏꯕꯒꯤ ꯄꯥꯟꯗꯝꯗ, ꯋꯥꯈꯜꯂꯣꯟꯗ ꯑꯗꯨꯒꯨꯝꯕ ꯄꯥꯡꯊꯣꯛꯆꯕ ꯉꯁꯤꯒꯤ ꯑꯦꯋꯥꯔꯅꯦꯁ ꯄ꯭ꯔꯣꯒ꯭ꯔꯥꯝ ꯃꯈꯜ ꯑꯃꯅꯤ꯫ ꯍꯥꯏꯔꯤꯕ ꯑꯅꯥꯕꯁꯤ ꯑꯩꯈꯣꯏꯅ ꯀꯃꯥꯏꯅ ꯇꯧꯗꯅ ꯉꯥꯛꯊꯣꯛꯀꯗꯒꯦ, ꯉꯥꯛꯊꯣꯛꯃꯤꯟꯅꯁꯤꯒꯦ ꯍꯥꯏꯕꯒꯤ ꯃꯈꯥ ꯇꯥꯅ ꯑꯩꯅ ꯄꯥꯎꯗꯝꯖꯗ꯭ꯔꯤꯉꯩꯗ, ꯗꯦꯡꯒꯤ ꯍꯥꯏꯔꯤꯕ ꯑꯅꯥꯕꯁꯤ ꯀꯔꯤꯅꯣ, ꯀꯃꯥꯏꯅ ꯇꯧꯔꯒ ꯁꯟꯗꯣꯛꯏ, ꯇꯦꯁ ꯇꯧꯕꯅ ꯀꯃꯥꯏꯅ ꯇꯧꯕ, ꯂꯥꯏꯌꯦꯡ ꯄꯊꯥꯞꯅ ꯀꯃꯥꯏꯅ ꯇꯧꯕ, ꯑꯩꯈꯣꯏꯗꯅ ꯁꯥꯏꯟ ꯁꯤꯝꯇꯣꯝ ꯀꯃꯥꯏꯅ ꯇꯧꯔꯛꯄ ꯍꯥꯏꯕꯁꯤꯒꯤ ꯃꯇꯥꯡꯗ ꯇꯦꯟꯇꯛꯅ ꯑꯩ ꯍꯥꯏꯖꯒꯦ꯫ ꯗꯦꯡꯒꯤ ꯍꯥꯏꯔꯤꯕ ꯑꯅꯥꯕꯁꯤ ꯑꯥꯔꯕꯣ ꯚꯥꯏꯔꯁ ꯀꯧꯕ ꯚꯥꯏꯔꯁ ꯑꯃꯈꯛꯅ ꯊꯣꯛꯍꯟꯕ, ꯑꯔꯨꯝ ꯂꯥꯏꯍꯧ ꯍꯧꯔꯒ ꯅꯥꯕ ꯑꯗꯨꯒꯨꯝꯕ ꯑꯅꯥꯕ ꯃꯈꯜ ꯑꯃꯅꯤ꯫ ꯍꯥꯏꯔꯤꯕ ꯑꯅꯥꯕ ꯑꯁꯤ ꯑꯦꯗꯤꯁ ꯃꯣꯁꯀꯤꯇꯣ, ꯍꯥꯏꯕꯗꯤ ꯑꯩꯈꯣꯏꯅꯁꯨ ꯇꯥꯏꯒꯔ ꯃꯣꯁꯀꯤꯇꯣ ꯍꯥꯏꯔꯒꯁꯨ ꯈꯪꯅꯩ, ꯃꯍꯤꯛ ꯌꯥꯎꯕ ꯐꯤꯃꯦꯜ ꯑꯦꯗꯤꯁ ꯃꯣꯁꯀꯤꯇꯣ, ꯍꯥꯏꯕꯗꯤ ꯃꯍꯤꯛ ꯌꯥꯎꯕ ꯑꯦꯗꯤꯁ ꯀꯥꯡ ꯑꯃꯣꯝꯁꯤꯅ ꯑꯩꯈꯣꯏꯗ ꯆꯤꯛꯈ꯭ꯔꯀꯥꯟꯗꯪꯇꯪ ꯁꯟꯗꯣꯛꯄ ꯑꯗꯨꯒꯨꯝꯕ ꯑꯅꯥꯕ ꯃꯈꯜ ꯑꯃꯅꯤ꯫ ꯉꯁꯥꯏ ꯑꯩꯅꯁꯨ ꯍꯥꯟꯅ ꯍꯥꯏꯖꯈꯤꯕ, ꯑꯔꯨꯝ ꯂꯥꯏꯍꯧꯒꯤ ꯍꯧꯔꯒ ꯑꯅꯥꯕ ꯑꯃ ꯑꯣꯏꯕꯅꯤꯅ, ꯃꯍꯤꯛꯁꯤ ꯀꯥꯡꯁꯤꯅ ꯑꯩꯈꯣꯏꯗ ꯆꯤꯛꯈ꯭ꯔꯒ ꯀꯥꯞꯁꯤꯟꯈ꯭ꯔꯕ ꯃꯇꯨꯡꯁꯤꯗ ꯅꯨꯃꯤꯠ 7ꯇꯒꯤꯅ 14 ꯗꯦꯖ, ꯍꯞꯇꯥ 2ꯒꯤ ꯃꯅꯨꯡꯁꯤꯗ ꯃꯤꯁꯦ ꯑꯔꯨꯝ ꯂꯥꯏꯍꯧ ꯍꯧꯔꯒ ꯅꯥꯔꯛꯀꯅꯦꯕꯀꯣ꯫ ꯑꯔꯨꯝ ꯂꯥꯏꯍꯧ ꯍꯧꯔꯒ ꯅꯥꯔꯛꯄ ꯊꯣꯛꯑꯗꯤ ꯀꯩꯗꯧꯒꯅꯤ? ꯃꯥꯁꯤ ꯀꯣꯛ ꯆꯤꯛꯂꯛꯑꯅꯤ, ꯂꯨ ꯇꯥꯡ ꯂꯣꯏ ꯆꯤꯛꯑꯅꯤ, ꯈ꯭ꯋꯥꯡ ꯅꯥꯔꯛꯑꯅꯤ, then ꯑꯩꯈꯣꯏꯒꯤ ꯆꯥꯅꯤꯡ ꯊꯛꯅꯤꯡꯕ ꯄꯣꯛꯇꯕ, ꯑꯣꯅꯤꯡꯕ ꯄꯣꯛꯄ, ꯏꯚꯟ ꯑꯣꯊꯣꯔꯛꯄ ꯌꯥꯏ, ꯗꯥꯏꯔꯤꯌꯥ ꯇꯧꯔꯛꯄ ꯌꯥꯏ꯫ ꯗꯦꯡꯒꯤ ꯇꯧꯔꯒ ꯅꯥꯕ ꯑꯔꯨꯝ ꯂꯥꯏꯍꯧꯒꯤ ꯑꯅꯥꯕꯁꯤ ꯑꯩꯈꯣꯏꯅꯁꯨ ꯕꯣꯟ ꯕ꯭ꯔꯦꯛ ꯐꯤꯚꯔ ꯍꯥꯏꯅꯒꯁꯨ ꯈꯪꯅꯩ꯫ ꯑꯗꯨꯅ ꯍꯥꯏꯔꯤꯕ ꯁꯥꯏꯟ ꯁꯤꯝꯇꯣꯝꯁꯤ ꯃꯌꯥꯝ ꯁꯨꯃꯥꯏꯅ ꯅꯥꯔꯕ ꯃꯇꯨꯡꯁꯤꯗ ꯑꯩꯈꯣꯏꯒꯤ ꯃꯤꯠꯀꯤ ꯑꯥꯏꯕꯣꯜ, ꯃꯤꯠꯁꯤꯅ ꯅꯨꯡꯁꯥ ꯃꯉꯥꯜꯗ ꯌꯦꯡꯕ ꯅꯠꯇ꯭ꯔꯒꯅ ꯑꯩꯈꯣꯏꯒꯤ ꯈꯨꯠꯁꯤꯅ ꯃꯤꯠꯀꯤ ꯃꯊꯛ ꯊꯪꯕ ꯑꯥꯏꯕꯣꯜꯁꯤꯗ ꯈꯤꯇꯪ ꯅꯝꯕ ꯃꯇꯝꯗ ꯅꯥꯕ ꯐꯥꯎꯔꯛꯄ ꯊꯣꯛꯑꯗꯤ, ꯑꯔꯨꯝ ꯍꯧꯔꯒ ꯅꯥꯔꯤꯕ ꯃꯤꯁꯤ ꯑꯩꯈꯣꯏꯅ ꯗꯦꯡꯒꯤꯅꯤ ꯍꯥꯏꯗꯨꯅ ꯁꯁꯄꯦꯛ ꯇꯧꯕ ꯌꯥꯏ꯫ ꯁꯤꯗꯁꯨ ꯅꯠꯇꯅ ꯑꯩꯈꯣꯏꯒꯤ ꯊꯕꯥꯛ, ꯃꯥꯏ, ꯅꯪꯒꯜ, ꯉꯛꯁꯝꯒꯨꯝꯕꯁꯤꯗ ꯑꯩꯈꯣꯏꯒꯤ ꯃꯩꯇꯩꯒꯤ ꯇꯥꯔꯝꯗ ꯍꯥꯏꯔꯒꯅ ꯍꯤꯡꯆꯥꯕꯤꯅ ꯆꯤꯛꯄ ꯍꯥꯏꯗꯅ ꯉꯥꯡꯁꯪ ꯉꯥꯡꯁꯪ ꯉꯥꯡꯗꯅ ꯅꯤꯛꯊꯣꯔꯛꯄꯒꯤ ꯃꯑꯣꯡꯁꯤꯁꯨ ꯇꯧꯔꯛꯄ ꯊꯣꯛꯑꯗꯤ ꯑꯩꯈꯣꯏꯅ ꯗꯦꯡꯒꯤꯅꯤ ꯍꯥꯏꯗꯅ ꯑꯩꯈꯣꯏꯅ ꯁꯁꯄꯦꯛ ꯇꯧꯕ ꯌꯥꯔꯦ꯫ ꯑꯗꯣ ꯉꯁꯥꯏ ꯑꯩꯈꯣꯏꯅ ꯍꯥꯏꯖꯈꯤꯕ ꯗꯦꯡꯒꯤ ꯊꯣꯛꯍꯜꯂꯤꯕ ꯚꯥꯏꯔꯁꯁꯤ ꯑꯥꯔꯕꯣ ꯚꯥꯏꯔꯁꯅꯤ꯫ ꯍꯥꯏꯔꯤꯕ ꯑꯥꯔꯕꯣ ꯚꯥꯏꯔꯁꯁꯤ ꯑꯩꯈꯣꯏꯅ ꯗꯦꯡꯒꯤ ꯊꯣꯛꯍꯜꯂꯤꯕ ꯃꯍꯤꯛꯁꯤ ꯗꯦꯟ ꯍꯥꯏꯔꯒ ꯈꯪꯅꯩ, DEN, then. ꯍꯥꯏꯔꯤꯕ ꯚꯥꯏꯔꯁꯁꯤ ꯃꯈꯜ ꯃꯔꯤ ꯁꯨꯏ꯫ ꯀꯔꯤ ꯀꯔꯤꯅꯣ ꯍꯥꯏ ꯇꯥꯔꯗꯤ, ꯗꯦꯟ 1 ꯍꯥꯏꯕ ꯑꯃ, ꯗꯦꯟ 2 ꯍꯥꯏꯕ ꯑꯃ, ꯗꯦꯟ 3, ꯗꯦꯟ 4 ꯍꯥꯏꯗꯅ ꯃꯈꯜ ꯃꯔꯤ ꯊꯣꯛꯅ ꯈꯥꯏꯗꯣꯛꯏ꯫ ꯑꯗꯨꯅ ꯉꯁꯥꯏꯒꯤ ꯍꯥꯏꯔꯤꯕ ꯑꯔꯨꯝ ꯂꯥꯏꯍꯧꯒꯤ ꯑꯅꯥꯕ ꯑꯣꯏꯕꯅꯤꯅ ꯑꯃꯁꯨꯡ ꯚꯥꯏꯔꯁꯅ ꯊꯣꯛꯍꯟꯕꯅꯤꯅ, ꯉꯁꯥꯏꯒꯤ ꯃꯤꯒꯤ ꯌꯥꯎꯔꯤꯕ ꯑꯅꯥꯕꯗꯒꯤ ꯉꯥꯛꯊꯣꯛꯄ ꯉꯝꯕꯒꯤ ꯄꯥꯡꯒꯜ, ꯏꯃ꯭ꯌꯨꯟ ꯁꯤꯁꯇꯦꯝꯒꯤ ꯌꯥꯎꯔꯤꯕꯒꯤ ꯃꯥꯒꯤ ꯁ꯭ꯇꯔꯦꯡꯒꯤ ꯃꯇꯨꯡ ꯏꯟꯅ ꯗꯦꯡꯒꯤ ꯃꯍꯤꯛꯁꯦ ꯆꯪꯈ꯭ꯔꯕ ꯃꯇꯨꯡꯗ ꯑꯅꯥꯕꯁꯦ ꯑꯩꯈꯣꯏꯅ ꯄꯦꯇꯔꯟ ꯃꯔꯤ ꯊꯣꯛꯅ, ꯁꯤꯁꯇꯦꯝ ꯍꯥꯏꯕꯗꯤ ꯇꯥꯏꯞ 1, 2, 3, 4 ꯑꯩꯈꯣꯏꯅ ꯈꯥꯏꯗꯣꯛꯑꯒ ꯌꯦꯡꯕ ꯌꯥꯏꯑꯕꯀꯣ꯫ ꯑꯍꯥꯟꯕ ꯇꯥꯏꯞꯇ ꯀꯅꯥꯒꯨꯝꯕ ꯑꯃꯒꯤ ꯃꯁꯥꯁꯤ ꯌꯥꯎꯔꯤꯕ, ꯃꯁꯥꯗ ꯌꯥꯎꯔꯤꯕ ꯏꯃ꯭ꯌꯨꯟ ꯁꯤꯁꯇꯦꯝꯁꯤ ꯌꯥꯝꯅ ꯀꯟꯕ ꯊꯣꯛꯑꯗꯤ, ꯃꯍꯤꯛꯁꯤ ꯆꯪꯈꯤꯕ ꯊꯣꯛꯑꯁꯨ ꯁꯥꯏꯟ ꯁꯤꯝꯇꯣꯝꯁꯤ ꯌꯥꯝ ꯀꯟꯅ ꯐꯨꯗꯣꯔꯛꯇꯕ ꯍꯥꯏꯇꯥꯔꯦ꯫ ꯖꯁ ꯂꯣꯛ ꯊꯨꯡꯕꯒꯤ ꯇꯥꯏꯞꯇ ꯅꯞ ꯃꯍꯤ ꯈꯔ ꯇꯥꯕ, ꯀꯣꯛ ꯆꯤꯛꯂꯤ ꯆꯤꯛꯂꯤ ꯇꯧꯔꯝꯃꯒ ꯑꯗꯨꯃꯥꯏꯅ ꯐꯈꯤꯕ, ꯑꯗꯨꯝꯕ ꯁꯤꯒꯤ ꯁꯤꯁꯇꯦꯝꯁꯤꯕꯨ ꯑꯩꯈꯣꯏꯅ ꯇꯥꯏꯞ 1ꯗ ꯈꯪꯅꯩ꯫ ꯃꯁꯤꯕꯨ ꯑꯩꯈꯣꯏꯅ ꯑꯦꯁꯤꯝꯇꯣꯃꯦꯇꯤꯛ, ꯍꯥꯏꯕꯗꯤ ꯁꯤꯝꯇꯣꯝ ꯂꯩꯇꯕ ꯗꯦꯡꯒꯤ ꯐꯤꯚꯔ ꯅꯠꯇ꯭ꯔꯒꯅ ꯑꯟꯗꯤꯐ꯭ꯔꯦꯟꯁꯤꯌꯦꯇꯦꯠ ꯚꯥꯏꯔꯦꯜ ꯁꯤꯟꯗ꯭ꯔꯣꯝ ꯍꯥꯏꯔꯒꯁꯨ ꯈꯪꯅꯩ꯫ ꯃꯁꯤꯒꯤ ꯃꯊꯪꯗ ꯈꯤꯇꯪ ꯍꯦꯟꯖꯤꯜꯂꯛꯄꯗ ꯍꯥꯏ ꯇꯥꯔꯗꯤ ꯀ꯭ꯂꯥꯁꯤꯀꯦꯜ ꯗꯦꯡꯒꯤ ꯐꯤꯚꯔ ꯍꯥꯏꯗꯅ ꯑꯩꯈꯣꯏꯅ ꯁꯦꯀꯦꯟ ꯁ꯭ꯇꯦꯖ ꯑꯃ ꯂꯥꯛꯄ ꯌꯥꯏ꯫ ꯃꯁꯤꯒꯤ ꯁ꯭ꯇꯦꯖꯗꯗꯤ ꯑꯩꯈꯣꯏꯒꯤ ꯉꯁꯥꯏꯒꯤ ꯑꯔꯨꯝ ꯂꯥꯏꯍꯧꯒꯤ ꯀꯩꯅꯣꯁꯦ ꯂꯣꯏꯅ ꯂꯥꯛꯑꯕ ꯃꯇꯨꯡꯗ ꯑꯩꯈꯣꯏꯒꯤ ꯃꯤꯠꯀꯤ ꯑꯥꯏꯕꯣꯜ ꯅꯥꯕ ꯐꯥꯎꯔꯛꯄ ꯑꯃꯁꯨꯡ ꯑꯩꯒꯤ ꯊꯕꯥꯛ, ꯅꯪꯒꯟ, ꯉꯛꯁꯝꯁꯤꯗ ꯉꯥꯡꯁꯪ ꯉꯥꯡꯁꯪ ꯉꯥꯡꯅ ꯂꯤꯛꯊꯣꯔꯛꯄ ꯊꯣꯛꯑꯗꯤ ꯃꯁꯤꯕꯨ ꯑꯩꯈꯣꯏꯅ ꯀ꯭ꯂꯥꯁꯤꯀꯦꯜ ꯗꯦꯡꯒꯤ ꯐꯤꯚꯔ ꯍꯥꯏꯅ ꯈꯪꯅꯕ ꯌꯥꯏ꯫ ꯃꯁꯤꯅ ꯇꯥꯏꯞ 2, ꯁ꯭ꯇꯦꯖ 2ꯅꯤ꯫ ꯁ꯭ꯇꯦꯖ 3 ꯒꯤ ꯃꯇꯝꯗꯗꯤ ꯁꯤꯔꯤꯌꯁ ꯑꯣꯏꯁꯤꯜꯂꯦ, ꯍꯥꯏꯕꯗꯤ ꯁꯤꯗ ꯑꯩꯈꯣꯏꯅ ꯗꯦꯡꯒꯤ ꯍꯦꯃꯣꯔꯦꯖꯤꯛ ꯐꯤꯚꯔ ꯍꯥꯏꯔꯒꯁꯨ ꯈꯪꯅꯩꯌꯦꯕꯀꯣ꯫ ꯃꯁꯤꯒꯤ ꯁ꯭ꯇꯦꯖꯗꯗꯤ ꯀꯃꯥꯏꯅ ꯇꯧꯒꯦꯗ, ꯑꯩꯈꯣꯏꯒꯤ ꯏꯁꯥꯒꯤꯗ ꯌꯥꯎꯔꯤꯕ ꯕꯣꯗꯤ ꯀꯦꯚꯤꯇꯤꯁ ꯍꯥꯏꯇꯥꯔꯦ, ꯈꯨꯗꯝ ꯑꯣꯏꯅ ꯃꯥꯎꯠ, ꯌꯥꯔꯤ ꯌꯥꯈꯣꯡ, ꯅꯠꯇ꯭ꯔꯒ ꯅꯥꯇꯣꯟ ꯑꯃꯁꯨꯡ ꯑꯃꯥꯡ ꯃꯁꯤꯕꯨ ꯑꯩꯈꯣꯏꯅ ꯗꯦꯡꯒꯤ ꯍꯦꯃꯣꯔꯦꯖꯤꯛ ꯐꯤꯚꯔ ꯍꯥꯏꯗꯅ ꯑꯩꯈꯣꯏꯅ ꯈꯪꯅꯕ ꯌꯥꯏ꯫ ꯃꯁꯤꯗꯤ ꯁ꯭ꯇꯦꯖ 3ꯗ ꯂꯩꯔꯦ꯫ ꯃꯁꯤꯒꯤ ꯁ꯭ꯇꯦꯖ ꯂꯥꯛꯄ ꯊꯣꯛꯑꯗꯤ ꯍꯥꯏꯔꯤꯕ ꯄꯦꯁꯦꯟꯁꯤ ꯈꯔ ꯊꯨꯅ ꯑꯩꯈꯣꯏꯅ ꯍꯣꯁꯄꯤꯇꯥꯜꯗ ꯄꯨꯔꯒ ꯃꯤꯡ ꯆꯟꯕꯤꯔꯒ ꯂꯥꯌꯦꯡ ꯃꯈꯥ ꯇꯥꯅ ꯆꯠꯊꯗꯕ ꯊꯣꯛꯑꯗꯤ ꯈꯨꯗꯣꯡꯊꯤꯕ ꯊꯣꯛꯄ ꯌꯥꯕꯒꯤ ꯆꯥꯡ ꯑꯗꯨꯝ ꯋꯥꯡꯉꯤ꯫ ꯃꯔꯤꯁꯨꯕ ꯁ꯭ꯇꯦꯖꯗꯗꯤ ꯌꯥꯝꯅ ꯀꯥ ꯍꯦꯟꯅ ꯁꯤꯔꯤꯌꯁ ꯑꯣꯏꯁꯤꯜꯂꯛꯄ, ꯁꯤꯗꯗꯤ ꯍꯣꯁꯄꯤꯇꯥꯜꯗ ꯄꯨꯗ꯭ꯔꯗꯤ ꯌꯥꯝꯅ ꯈꯨꯗꯣꯡꯊꯤꯅꯤꯡꯉꯥꯏ ꯊꯣꯛꯄ ꯑꯗꯨꯒꯨꯝꯕ ꯁ꯭ꯇꯦꯖ ꯑꯃꯅꯤ꯫ ꯀꯃꯥꯏꯅ ꯊꯣꯛꯀꯦ ꯍꯥꯏ ꯇꯥꯔꯗꯤ, ꯉꯁꯥꯏꯒꯤ ꯗꯦꯡꯒꯤ ꯍꯦꯃꯣꯔꯦꯖꯤꯛ ꯐꯤꯚꯔꯁꯤ ꯇꯧꯔꯛꯑꯅꯤ, ꯏ ꯊꯣꯛꯂꯛꯑꯅꯤ, ꯑꯗꯨꯒ ꯃꯥꯁꯤ ꯒ꯭ꯌꯥꯟ ꯃꯥꯡꯈꯤꯕ ꯍꯥꯏꯇꯥꯔꯦ꯫ Dengue hemorrhagic fever with shock syndrome꯫ ꯉꯁꯥꯏꯒꯤ ꯃꯥꯁꯦ ꯑꯔꯨꯝ ꯂꯥꯏꯍꯧ ꯇꯧꯔꯛꯑꯅꯤ, ꯌꯥꯔꯤ ꯌꯥꯈꯣꯡ ꯅꯥꯇꯣꯟꯗꯒꯤ ꯏ ꯊꯣꯛꯂꯛꯄ ꯌꯥꯏ, ꯃꯁꯥꯁꯦ ꯉꯥꯡꯁꯪ ꯉꯥꯡꯁꯪ ꯉꯥꯡꯅ ꯂꯤꯛꯊꯣꯔꯛꯄ ꯌꯥꯏ, ꯏꯈꯪ ꯈꯪꯍꯧꯗꯅ ꯃꯥꯁꯦ ꯋꯥꯟꯊꯈ꯭ꯔꯅꯦꯕꯀꯣ꯫ ꯋꯥꯟꯊꯈꯤꯕ ꯊꯣꯛꯑꯗꯤ ꯀꯧꯕ ꯉꯥꯡꯕꯗ ꯇꯥꯔꯔꯣꯏ, ꯃꯥꯒꯤ BP record ꯇꯧꯕ ꯌꯥꯔꯔꯣꯏ, ꯃꯤꯍꯨꯟ ꯐꯪꯉꯔꯣꯏ, ꯑꯃꯁꯨꯡ ꯃꯁꯥꯁꯤ ꯄꯥꯏꯕꯗ ꯏꯪ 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 ꯂꯥꯎꯔꯅꯦꯕꯀꯣ꯫ ꯁꯤꯗꯗꯤ ꯌꯥꯝꯅ ꯁꯤꯔꯤꯌꯁ ꯑꯣꯏꯁꯤꯜꯂꯦ꯫ ꯁꯤꯗꯗꯤ ꯑꯩꯈꯣꯏꯅ ꯈꯔ ꯊꯨꯅ ꯍꯣꯁꯄꯤꯇꯥꯜꯗ ꯄꯨꯔꯒ ꯃꯤꯡ ꯆꯜꯂꯒ ꯁꯤꯁꯨ ꯂꯥꯌꯦꯡꯗꯕ ꯊꯣꯛꯑꯗꯤ ꯈꯨꯗꯣꯡꯊꯤꯕ ꯊꯣꯛꯄ ꯌꯥꯕꯒꯤ ꯆꯥꯡ ꯌꯥꯝ ꯋꯥꯡꯉꯦ꯫ ꯗꯦꯡꯒꯤꯁꯤ ꯅꯥꯈ꯭ꯔꯕ ꯃꯇꯨꯡꯁꯤꯗ ꯑꯩꯈꯣꯏꯗ ꯈꯨꯗꯣꯡꯊꯤꯕ ꯊꯣꯛꯄ ꯌꯥꯕꯒꯤ ꯆꯥꯡꯁꯦ ꯌꯥꯝꯅ ꯅꯦꯝꯃꯤ꯫ ꯑꯗꯨꯒ ꯑꯃꯨꯛꯀꯁꯨ ꯍꯧꯖꯤꯛꯀꯤ ꯃꯇꯝꯗ ꯃꯤ ꯄꯨꯝ ꯈꯨꯗꯤꯡꯃꯛꯅ ꯃꯃꯥꯡꯒꯤ ꯆꯍꯤ 2-3ꯁꯤꯗ ꯑꯩꯈꯣꯏꯒꯤ ꯅꯥꯔꯤꯕ ꯃꯑꯣꯡ ꯃꯇꯧꯁꯤꯡꯁꯦ ꯑꯃꯨꯛꯀ ꯍꯦꯟꯅ ꯅꯣꯂꯦꯖ ꯈꯪꯕ ꯍꯦꯟꯒꯠꯂꯛꯄꯗꯒꯤ ꯑꯩꯈꯣꯏꯒꯤ ꯁꯦꯜꯐ ꯄ꯭ꯔꯤꯀꯣꯁꯟ ꯍꯥꯏꯒꯗ꯭ꯔꯥ, ꯑꯔꯨꯝ ꯂꯥꯏꯍꯧ ꯈꯤꯇꯪ ꯇꯧꯔꯛꯄ ꯊꯣꯛꯑꯗꯤ ꯑꯩꯁꯦ ꯗꯦꯡꯒꯤ ꯑꯣꯏꯔꯝꯒꯗ꯭ꯔꯥ ꯄꯥꯈꯠꯄꯒꯤ ꯀꯔꯤꯒꯨꯝꯕ ꯈꯔ ꯐꯥꯎꯕꯗꯒꯤ ꯈꯔ ꯊꯨꯅ ꯑꯩꯈꯣꯏꯒꯤ ꯃꯦꯗꯤꯀꯦꯜ ꯑꯦꯇꯦꯟꯁꯟꯁꯤ ꯂꯧꯅꯅꯕ ꯀꯟꯅ ꯍꯣꯠꯅꯔꯛꯑꯦꯕꯀꯣ꯫ ꯃꯁꯤꯅꯁꯨ ꯑꯃꯨꯛꯀ ꯍꯦꯟꯅ ꯗꯦꯡꯒꯤ ꯅꯥꯔꯕ ꯃꯇꯨꯡꯗ ꯈꯨꯗꯣꯡꯊꯤꯕ ꯊꯣꯛꯄ ꯌꯥꯕꯒꯤ ꯆꯥꯡꯁꯤ ꯑꯗꯨꯝ ꯍꯟꯊꯩ꯫ ꯑꯩꯈꯣꯏꯅ ꯍꯧꯖꯤꯛ ꯍꯧꯖꯤꯛ ꯊꯦꯡꯅꯖꯕꯗ ꯗꯦꯡꯒꯤ ꯅꯥꯔꯒ ꯁꯤꯕ ꯅꯥꯕ ꯊꯣꯛꯄꯒꯤ ꯆꯥꯡꯁꯤ ꯑꯣꯟꯂꯤ 0.33%, 1% ꯌꯧꯗꯕ ꯑꯗꯨꯒꯨꯝꯕ ꯑꯅꯥꯕ ꯑꯃꯅꯤ꯫ ꯃꯃꯥꯡꯉꯩꯗ ꯑꯩꯈꯣꯏꯅ ꯈꯟꯅꯔꯝꯕꯁꯤ, ꯗꯦꯡꯒꯤ ꯍꯥꯏꯔꯤꯕ ꯑꯅꯥꯕꯁꯤ ꯑꯩꯈꯣꯏꯒꯤ ꯑꯔꯕꯥꯟ ꯗꯤꯖꯤꯁ, ꯑꯔꯕꯥꯟꯗ ꯃꯔꯨꯑꯣꯏꯅ ꯐꯪꯕ ꯑꯗꯨꯒꯨꯝꯕ ꯑꯅꯥꯕꯅꯤ ꯍꯥꯏꯅ ꯈꯟꯅꯔꯝꯃꯤ꯫ ꯑꯃꯁꯨꯡ ꯁꯤꯖꯅꯦꯜꯒꯤ ꯑꯣꯏꯕ, ꯁꯤꯖꯅꯦꯜ ꯍꯥꯏꯕꯗꯤ ꯈꯨꯗꯝ ꯑꯣꯏꯅ ꯃꯦ, ꯖꯨꯟ, ꯖꯨꯂꯥꯏ ꯁ꯭ꯋꯥꯏꯗꯒꯤꯅ ꯅꯕꯦꯝꯕꯔ ꯁ꯭ꯋꯥꯏ ꯃꯅꯨꯡꯁꯤꯗ, ꯍꯥꯏꯕꯗꯤ ꯔꯦꯅꯤ ꯁꯤꯖꯟ, ꯁꯥꯒꯠꯂꯛꯄ, ꯅꯣꯡ ꯇꯥꯕ ꯃꯇꯝꯁꯤꯗ ꯀꯥꯡ ꯃꯆꯥ ꯌꯥꯝꯅ ꯄꯣꯛꯄ ꯃꯇꯝ ꯑꯣꯏꯕꯅꯤꯅ ꯁꯤꯗꯇ ꯑꯌꯥꯝꯕ ꯐꯪꯕ ꯗꯤꯖꯤꯁꯅꯤ ꯍꯥꯏꯅ ꯈꯟꯅꯔꯝꯃꯤ꯫ ꯇꯧꯏꯒꯨꯝꯕꯁꯨꯡ ꯍꯧꯈꯤꯕ ꯆꯍꯤ 5-10ꯒꯤ ꯃꯅꯨꯡꯁꯤꯗ ꯍꯥꯟꯅ ꯑꯩꯈꯣꯏꯅ ꯑꯔꯕꯥꯟꯒꯤ ꯗꯤꯖꯤꯁꯅꯤ ꯍꯥꯏꯅ ꯈꯟꯅꯔꯝꯕ ꯄꯣꯠꯁꯦ ꯍꯧꯖꯤꯛꯇꯤ ꯑꯔꯕꯥꯟ ꯈꯛꯇꯪ ꯂꯣꯀꯦꯂꯥꯏꯁ ꯇꯧꯗ꯭ꯔꯦꯕ꯫ ꯊ꯭ꯔꯨ ꯑꯥꯎꯠ ꯍꯣꯜ ꯑꯔꯕꯥꯟꯁꯨ ꯔꯨꯔꯦꯜꯁꯨ ꯂꯣꯏꯅ ꯍꯧꯖꯤꯛ ꯗꯤꯖꯤꯁ ꯊꯣꯛꯄ ꯍꯦꯟꯖꯜꯂꯛꯑꯦꯕꯀꯣ꯫ ꯑꯃꯁꯨꯡ ꯁꯤꯖꯅꯦꯜ ꯍꯥꯏꯕꯗꯤ ꯃꯇꯝ ꯃꯇꯝꯒꯤ ꯅꯣꯡꯖꯨ ꯅꯨꯡꯁꯥ, ꯀꯥꯂꯦꯟ ꯊꯥꯒꯤ ꯃꯇꯝꯒꯤ ꯑꯅꯥꯕꯅꯦ ꯍꯥꯏꯅ ꯈꯟꯅꯔꯝꯕ ꯄꯣꯠꯁꯤ ꯍꯧꯖꯤꯛꯇꯤ ꯌꯥꯝꯅ ꯏꯪꯕ ꯃꯇꯝ, ꯏꯚꯟ ꯗꯤꯁꯦꯝꯕꯔ, ꯖꯅꯋꯥꯔꯤ ꯐꯥꯎꯕꯗꯁꯨ ꯗꯦꯡꯒꯤꯁꯤ ꯊꯣꯛꯄ ꯁꯨꯝ ꯍꯦꯟꯖꯤꯜꯂꯛꯑꯦꯕꯀꯣ꯫ ꯑꯗꯨꯅꯗꯤ ꯍꯧꯖꯤꯛ ꯑꯩꯈꯣꯏ ꯈꯨꯗꯤꯡꯃꯛꯅ ꯑꯅꯥꯕꯁꯤꯗꯒꯤ ꯀꯃꯥꯏꯅ ꯇꯧꯗꯅ ꯊꯤꯡꯅꯅꯕ ꯍꯣꯠꯅꯁꯤꯒꯦ ꯍꯥꯏꯕ ꯄꯣꯠꯁꯤ ꯑꯩꯈꯣꯏ ꯄꯨꯂꯞ ꯈꯪꯃꯤꯟꯅꯔꯒ ꯃꯈꯥ ꯇꯥꯅ ꯂꯥꯛꯇꯅꯕ ꯍꯣꯠꯅꯕꯁꯤꯅ ꯑꯩꯈꯣꯏꯒꯤ ꯄ꯭ꯔꯥꯏꯌꯣꯔꯤꯇꯤ ꯑꯣꯏꯒꯗꯣꯏꯕ꯫ ꯀꯩꯗꯧꯕꯒꯤꯅꯣ ꯗꯦꯡꯒꯤ ꯍꯥꯏꯔꯤꯕ ꯑꯅꯥꯕꯁꯤ ꯁꯨꯛ ꯌꯥꯝꯅ ꯏꯈꯪ ꯈꯪꯍꯧꯗꯅ ꯍꯦꯟꯒꯠꯂꯛꯏꯁꯦ? ꯃꯔꯝꯗꯤ ꯑꯩꯈꯣꯏꯒꯤ ꯑꯟꯄ꯭ꯔꯦꯁꯤꯗꯦꯟꯇꯦꯠ ꯍ꯭ꯌꯨꯃꯦꯟ ꯄꯣꯄꯨꯂꯦꯁꯟ ꯒ꯭ꯔꯣꯊ, ꯑꯩꯈꯣꯏꯒꯤ ꯄꯣꯄꯨꯂꯦꯁꯟꯁꯦ ꯑꯉꯛꯄ ꯐꯪꯅ ꯍꯧꯖꯤꯛ ꯋꯥꯡꯈꯠꯂꯦ, ꯁ꯭ꯄꯦꯁꯤꯌꯦꯜꯂꯤ ꯑꯔꯕꯥꯟꯒꯤ ꯑꯦꯔꯤꯌꯥꯁꯤꯗ꯫ ꯔꯨꯔꯦꯜꯗꯒꯤ ꯈꯨꯗꯝ ꯑꯣꯏꯅ ꯂꯥꯏꯔꯤꯛ ꯂꯥꯏꯁꯨ ꯇꯝꯕꯅꯤ ꯈꯪꯗꯦ, ꯊꯕꯛ ꯏꯪꯈꯥꯡ ꯇꯧꯕꯅꯤ ꯈꯪꯗꯦ, ꯔꯨꯔꯦꯜꯗꯒꯤ ꯂꯣꯏꯅ ꯍꯥꯏꯒꯠꯂꯛꯑꯒ ꯑꯔꯕꯥꯟꯁꯤꯗ ꯂꯣꯏꯅ ꯁꯦꯇꯜ ꯇꯧꯔꯒ ꯂꯩꯔꯦꯕꯀꯣ꯫ ꯑꯗꯨꯅ ꯑꯩꯈꯣꯏꯒꯤ ꯄꯣꯄꯨꯂꯦꯁꯟꯁꯤ ꯏꯈꯪ ꯈꯪꯍꯧꯗꯅ ꯍꯦꯟꯒꯠꯂꯛꯄꯁꯤꯅ ꯃꯔꯝ ꯑꯣꯏꯔꯒ ꯗꯦꯡꯒꯤꯁꯤ ꯃꯁꯤꯡ ꯍꯦꯟꯒꯠꯂꯛꯄꯒꯤ ꯃꯔꯝ ꯑꯃ ꯑꯣꯏ꯫ ꯑꯅꯤꯁꯨꯕꯗ, ꯑꯟꯄ꯭ꯂꯥꯟ ꯑꯦꯟ ꯑꯟꯀꯟꯇ꯭ꯔꯣꯜ ꯑꯔꯕꯥꯅꯥꯏꯖꯦꯁꯟ꯫ ꯍꯧꯖꯤꯛ ꯑꯩꯈꯣꯏꯒꯤ ꯑꯔꯕꯥꯟꯗ ꯁꯦꯝꯒꯠ ꯁꯥꯒꯠꯂꯤꯕ, ꯑꯔꯕꯥꯅꯥꯏꯖꯦꯁꯟꯒꯤ ꯁꯦꯝꯒꯠ ꯁꯥꯒꯠꯂꯤꯕ ꯃꯌꯥꯝꯁꯤꯡꯁꯤ ꯄ꯭ꯂꯥꯟ ꯊꯤ ꯐꯖꯅ ꯌꯥꯎꯗꯦ, ꯑꯃꯁꯨꯡ ꯀꯟꯇ꯭ꯔꯣꯜ ꯇꯧꯔꯒ ꯁꯦꯝꯒꯠꯇꯕꯅꯤꯅ, ꯃꯁꯤꯅꯁꯨ ꯉꯁꯥꯏꯒꯤ ꯗꯦꯡꯒꯤꯁꯤ ꯍꯦꯟꯒꯠꯂꯛꯄꯒꯤ ꯃꯔꯝ ꯑꯃꯁꯨ ꯑꯣꯏ꯫ Then ꯑꯩꯈꯣꯏꯒꯤ ꯋꯥꯇꯔ ꯁꯄ꯭ꯂꯥꯏ ꯁꯤꯁꯇꯦꯝ, ꯋꯥꯇꯔ ꯁꯄ꯭ꯂꯥꯏ ꯁꯤꯁꯇꯦꯝꯁꯤꯁꯨ ꯌꯥꯝ ꯐꯖꯅ ꯂꯩꯇꯕꯅ ꯃꯔꯝ ꯑꯣꯏꯕꯅꯤꯅ ꯗꯦꯡꯒꯤꯁꯤ ꯍꯦꯟꯒꯠꯂꯛꯄꯒꯤ ꯃꯔꯝ ꯑꯣꯏ꯫ Then ꯑꯩꯈꯣꯏꯒꯤ ꯗꯤꯄꯥꯔꯠꯃꯦꯟꯒꯤ ꯁꯥꯏꯠꯇꯒꯤꯁꯨ ꯇꯤꯜ ꯀꯥꯡꯁꯦ ꯊꯤꯡꯅꯅꯕ ꯁ꯭ꯇꯦꯞ ꯃꯌꯥꯝ ꯄꯥꯏꯈꯠꯆꯕ ꯊꯣꯛꯑꯁꯨ, ꯍꯥꯏꯔꯤꯕ ꯁ꯭ꯇꯦꯞꯁꯤꯡꯁꯤ ꯑꯩꯈꯣꯏꯅ ꯐꯨꯜꯂꯤ ꯏꯝꯄ꯭ꯂꯤꯃꯦꯟ ꯇꯧꯗꯕꯅ ꯃꯔꯝ ꯑꯣꯏꯗꯨꯅ ꯉꯁꯥꯏꯒꯤ ꯀꯥꯡꯁꯤꯡꯁꯤ ꯑꯩꯈꯣꯏꯅ ꯐꯖꯅ ꯀꯟꯇ꯭ꯔꯣꯜ ꯇꯧꯕ ꯉꯝꯗꯕ, ꯍꯥꯏꯔꯤꯕ ꯐꯦꯛꯇꯔ ꯃꯌꯥꯝꯁꯤꯡꯁꯤꯅ ꯉꯁꯥꯏꯒꯤ ꯗꯦꯡꯒꯤ ꯍꯥꯏꯔꯤꯕ ꯑꯅꯥꯕꯁꯤ ꯏꯈꯪ ꯈꯪꯍꯧꯗꯅ ꯍꯦꯟꯒꯠꯂꯛꯄꯅꯤ꯫ ꯍꯥꯏꯔꯤꯕ ꯑꯅꯥꯕꯁꯤ ꯑꯩ ꯕ꯭ꯔꯤꯐ ꯍꯤꯁꯇ꯭ꯔꯤ ꯑꯃ ꯍꯥꯏꯖꯒꯦ꯫ 1956ꯇ ꯏꯟꯗꯤꯌꯥꯗ ꯈ꯭ꯋꯥꯏꯗꯒꯤ ꯏꯍꯥꯟ ꯍꯥꯟꯅ ꯂꯥꯛꯈꯤ꯫ ꯇꯥꯃꯤꯜ ꯅꯥꯗꯨꯒꯤ ꯚꯦꯂꯣꯔ ꯍꯥꯏꯕ ꯗꯤꯁꯇ꯭ꯔꯤꯛꯁꯤꯗ 1956ꯇ ꯂꯥꯛꯈꯤ꯫ ꯑꯗꯨꯒꯤ ꯃꯇꯨꯡꯗ 1963ꯗ ꯀꯣꯜꯀꯇꯥꯗ ꯗꯦꯡꯒꯤ ꯍꯦꯃꯣꯔꯦꯖꯤꯛ ꯐꯤꯚꯔ ꯇꯧꯗꯅ ꯃꯤ ꯁꯤꯕ ꯅꯥꯕ ꯌꯥꯝ ꯌꯥꯎꯈꯤ꯫ ꯑꯃꯁꯨꯡ ꯑꯗꯨꯒꯤ ꯃꯇꯨꯡꯗ 1996ꯇ ꯗꯦꯜꯂꯤꯗꯁꯨ ꯗꯦꯡꯒꯤ ꯍꯦꯃꯣꯔꯦꯖꯤꯛ ꯇꯧꯗꯨꯅ ꯃꯤ ꯁꯤꯕ ꯌꯥꯝ ꯌꯥꯎꯈꯤ꯫ ꯑꯃꯁꯨꯡ ꯃꯅꯤꯄꯨꯔꯗ, ꯃꯅꯤꯄꯨꯔꯒꯤ ꯑꯣꯏꯅ, ꯃꯅꯤꯄꯨꯔ ꯈꯛꯇꯒꯤ ꯅꯠꯇꯦꯀꯣ, ꯅꯣꯔꯠ ꯏꯁꯇꯔꯟ ꯁ꯭ꯇꯦꯠ ꯃꯌꯥꯝꯁꯤꯡꯁꯤꯒꯤ ꯃꯅꯨꯡꯁꯤꯗ ꯃꯅꯤꯄꯨꯔꯗ ꯑꯍꯥꯟꯕ ꯑꯣꯏꯅ 2007ꯗ ꯃꯣꯔꯦ ꯍꯥꯏꯔꯤꯕ ꯖꯒꯥꯁꯤꯗ ꯗꯦꯡꯒꯤꯁꯦ ꯈ꯭ꯋꯥꯏꯒꯤ ꯐꯥꯔꯁꯇ ꯗꯤꯇꯦꯛ ꯇꯧꯈꯤꯕ꯫ ꯑꯗꯨꯒꯤ ꯃꯇꯨꯡꯗꯒꯤꯗꯤ ꯌꯥꯝꯅ ꯇꯞꯅ ꯇꯞꯅ ꯃꯅꯤꯄꯨꯔꯒꯤ ꯖꯒꯥ ꯈꯨꯗꯤꯡꯃꯛꯇ ꯆꯨꯔꯆꯥꯟꯄꯨꯔꯗ ꯏꯄꯤꯗꯦꯃꯤꯛ ꯊꯣꯛꯄ ꯌꯥꯎꯈ꯭ꯔꯦ, ꯇꯦꯡꯅꯧꯄꯜꯗ ꯁ꯭ꯇꯤꯜ ꯍꯟꯖꯤꯜꯂꯒ ꯃꯣꯔꯦꯗ ꯑꯃꯨꯛ ꯊꯣꯛꯈ꯭ꯔꯦ꯫ ꯅꯥꯎ ꯍꯧꯖꯤꯛ ꯃꯃꯥꯡꯒꯤ ꯆꯍꯤ ꯑꯃꯁꯨꯡ ꯍꯟꯗꯛꯀꯤꯁꯤꯗ, ꯃꯃꯥꯡꯒꯤ ꯆꯍꯤꯗꯅ ꯁ꯭ꯄꯦꯁꯦꯜꯂꯤ ꯏꯝꯐꯥꯜ ꯏꯁ ꯑꯃꯁꯨꯡ ꯋꯦꯁꯇ ꯏꯄꯤꯗꯦꯃꯤꯛ ꯑꯆꯧꯕ ꯑꯃ ꯊꯣꯛꯈꯤ꯫ ꯍꯧꯖꯤꯛꯁꯨ ꯇꯞꯅ ꯇꯞꯅ ꯑꯅꯥꯕꯁꯤ ꯑꯩꯈꯣꯏꯒꯤ ꯏꯝꯐꯥꯜ ꯏꯁ ꯑꯃꯁꯨꯡ ꯋꯦꯁꯇ ꯊꯣꯛꯄ ꯍꯧꯔꯛꯏ꯫ ꯗꯦꯡꯒꯤꯁꯤ ꯊꯣꯛꯍꯜꯂꯤꯕ ꯃꯍꯤꯛꯁꯤ ꯀꯅꯥ ꯀꯅꯥꯗ ꯆꯪꯈꯤꯕ ꯊꯣꯛꯑꯗꯤ ꯈꯨꯗꯣꯡ ꯊꯤꯅꯤꯡꯉꯥꯏ ꯑꯣꯏꯒꯦ ꯍꯥꯏꯕ ꯑꯩ ꯈꯤꯇꯪ ꯍꯥꯏꯖꯒꯦ꯫ ꯃꯔꯨꯑꯣꯏꯅ ꯌꯥꯝꯅ ꯄꯤꯛꯂꯤꯕ ꯑꯉꯥꯡ ꯑꯃꯁꯨꯡ ꯑꯍꯟ ꯌꯥꯝꯅ ꯑꯣꯏꯕ ꯃꯤꯁꯤꯡꯗ ꯃꯍꯤꯛꯁꯤ ꯆꯪꯈꯤꯕ ꯊꯣꯛꯑꯗꯤ ꯈꯨꯗꯣꯡꯊꯤꯕ ꯊꯣꯛꯄ ꯌꯥꯕꯒꯤ ꯆꯥꯡꯁꯦ ꯌꯥꯝ ꯋꯥꯡꯉꯤ꯫ ꯑꯅꯤꯁꯨꯕꯗ ꯑꯩꯈꯣꯏꯒꯤ ꯌꯥꯝꯅ ꯅꯣꯏꯕ ꯃꯤ, BMI ꯍꯥꯏꯇꯥꯔꯦ, ꯕꯣꯗꯤ ꯃꯥꯁ ꯏꯟꯗꯦꯛꯁ ꯍꯥꯏꯕꯗꯤ ꯃꯥꯅ ꯋꯥꯡꯉꯤꯕ ꯆꯥꯡꯁꯤꯒꯤ ꯑꯁꯨꯛ ꯂꯨꯝꯒꯗꯕꯅꯤ ꯍꯥꯏꯕꯒꯤ ꯀ꯭ꯔꯥꯏꯇꯦꯔꯤꯌꯥ, ꯔꯨꯜꯁ ꯑꯃꯈꯛ ꯂꯩ꯫ ꯃꯁꯤꯒꯤ ꯋꯥꯡꯃꯗ ꯃꯥꯒꯤ ꯋꯦꯠꯁꯤꯅ ꯍꯦꯟꯒꯠꯂꯛꯄ ꯊꯣꯛꯑꯗꯤ ꯍꯥꯏꯔꯤꯕ ꯃꯤꯁꯤꯡꯁꯤꯗ ꯃꯍꯤꯛꯁꯤ ꯆꯪꯈꯤꯕ ꯊꯣꯛꯑꯗꯤ ꯈꯨꯗꯣꯡꯊꯤꯕ ꯊꯣꯛꯄ ꯌꯥꯏ꯫ ꯑꯍꯨꯝꯁꯨꯕꯗ, ꯃꯤꯔꯣꯜꯂꯤꯉꯩꯗ ꯃꯍꯤꯛ ꯆꯪꯈꯤꯕ ꯊꯣꯛꯑꯁꯨ ꯈꯨꯗꯣꯡꯊꯤꯕ ꯊꯣꯛꯄ ꯌꯥꯏ꯫ ꯃꯔꯤꯁꯨꯕꯗ, ꯀꯅꯥꯒꯨꯝꯕ ꯑꯃ ꯆꯈꯥꯎꯗꯒꯤ, ꯆꯈꯥꯎ ꯁꯣꯛꯇꯅ ꯑꯩꯈꯣꯏꯒꯤ ꯏ ꯑꯣꯕ ꯐꯥꯏꯕ ꯇꯧꯕ ꯃꯤꯉꯣꯟꯗ, ꯃꯤꯁꯤꯡꯁꯤꯗ ꯗꯦꯡꯒꯤ ꯃꯍꯤꯛ ꯆꯪꯈꯤꯕ ꯊꯣꯛꯑꯁꯨ ꯈꯨꯗꯣꯡꯊꯤꯕ ꯊꯣꯛꯄ ꯌꯥꯏ꯫ Then ꯑꯩꯈꯣꯏꯒꯤ ꯏ ꯊꯣꯛꯀꯟꯕ, ꯏꯒꯤ ꯃꯁꯥꯒꯤ ꯄꯣꯛꯄꯗꯒꯤ ꯌꯥꯎꯔꯛꯄ ꯗꯤꯐꯦꯛ ꯂꯩꯖꯕ ꯃꯤꯉꯣꯟꯗꯁꯨ ꯆꯪꯈꯤꯕ ꯊꯣꯛꯑꯗꯤ ꯈꯨꯗꯣꯡꯊꯤꯕ ꯊꯣꯛꯄ ꯌꯥꯏ꯫ ꯁꯤꯗꯁꯨ ꯅꯠꯇꯅ ꯑꯩꯈꯣꯏꯒꯤ ꯍꯥꯔꯠ ꯗꯤꯖꯤꯖ ꯂꯩꯕ, ꯗꯥꯏꯕꯤꯇꯤꯁ ꯂꯩꯕ, BP ꯋꯥꯡꯕ, ꯑꯁꯃꯥ ꯅꯥꯕ, then kidney ꯅꯥꯕ ꯀꯣ, ꯃꯌꯥꯝꯁꯤꯡꯁꯤꯗ ꯁꯤꯔꯣꯁꯤꯁ ꯅꯥꯕ ꯃꯤꯉꯣꯟꯗꯁꯨ ꯉꯁꯥꯏꯒꯤ ꯃꯍꯤꯛꯁꯦ ꯆꯪꯈꯤꯕ ꯊꯣꯛꯑꯗꯤ, ꯆꯨꯝꯅꯒꯤ ꯃꯤꯉꯣꯟꯗ ꯅꯥꯕꯗꯨꯒ ꯍꯥꯏꯔꯤꯕ ꯃꯤꯁꯤꯡꯁꯤꯗ ꯅꯥꯕꯁꯤꯅ ꯈꯨꯗꯣꯡꯊꯤꯕ ꯊꯣꯛꯄꯒꯤ ꯆꯥꯡꯁꯤ ꯌꯥꯝꯅ ꯋꯥꯡꯉꯦꯕꯀꯣ꯫ ꯉꯁꯥꯏ ꯑꯩꯅ ꯄꯟꯖꯈꯤꯕ ꯗꯦꯡꯒꯤ ꯊꯣꯛꯍꯜꯂꯤꯕ ꯃꯍꯤꯛꯁꯤ ꯗꯦꯟ 1, 2, 3, 4 ꯍꯥꯏꯅ ꯍꯥꯏꯖꯈ꯭ꯔꯦ꯫ ꯑꯗꯨꯅ ꯑꯩꯈꯣꯏꯒꯤ ꯃꯦꯗꯤꯀꯦꯜ ꯇꯥꯔꯝꯗ ꯁꯤꯀ꯭ꯋꯦꯟꯁꯤꯌꯦꯜ ꯏꯟꯐꯦꯛꯁꯟ ꯍꯥꯏꯗꯅ ꯑꯃꯈꯛ ꯂꯩ꯫ ꯃꯔꯝꯗꯤ ꯃꯍꯤꯛꯁꯤ ꯃꯈꯜ ꯃꯔꯤꯁꯤꯒꯤ ꯃꯅꯨꯡꯗ ꯑꯃꯈꯛꯇꯪ ꯑꯩꯉꯣꯟꯗ ꯆꯪꯈ꯭ꯔꯒ ꯗꯦꯡꯒꯤꯁꯦ ꯅꯥꯔꯛꯄ ꯌꯥꯏꯑꯕꯀꯣ꯫ ꯃꯃꯥꯡꯒꯤ ꯆꯍꯤꯗ 2023ꯗ ꯑꯩꯈꯣꯏꯒꯤ ꯃꯅꯤꯄꯨꯔꯗ ꯅꯥꯈꯤꯕ ꯗꯦꯡꯒꯤꯁꯤꯡꯁꯤ ꯑꯩꯈꯣꯏꯅ ꯁꯦꯔꯣꯇꯥꯏꯄꯤꯡ ꯇꯧꯔꯒ ꯌꯦꯡꯕꯗ ꯃꯦꯛꯁꯤꯃꯝ ꯀꯦꯁꯦꯁ ꯗꯦꯟ 2ꯁꯤ ꯑꯣꯏꯔꯝꯃꯤ꯫ ꯑꯗꯨꯒ ꯍꯥꯏꯔꯤꯕ ꯗꯦꯡꯒꯤꯒꯤ ꯚꯥꯏꯔꯁꯁꯤ ꯁ꯭ꯇ꯭ꯔꯦꯟ ꯑꯃꯅ ꯍꯦꯛ ꯆꯪꯈꯤꯕ ꯃꯇꯨꯡꯗ ꯃꯥꯒꯤ ꯆꯪꯉꯤꯕ ꯃꯤꯁꯤꯒꯤ ꯃꯄꯨꯟꯁꯤ ꯆꯨꯞꯄꯁꯤ ꯍꯥꯏꯔꯤꯕ ꯗꯦꯡꯒꯤꯒꯤ ꯆꯪꯉꯤꯕ ꯁ꯭ꯇ꯭ꯔꯦꯟꯁꯤꯒꯤ ꯑꯦꯒꯦꯟꯁ ꯃꯥꯁꯦ ꯄ꯭ꯔꯣꯇꯦꯛꯁꯟ ꯄꯤꯕ ꯉꯝꯃꯦꯕ꯫ ꯈꯨꯗꯝ ꯑꯣꯏꯅ, ꯗꯦꯟ 2 ꯆꯪꯉꯒ ꯃꯃꯥꯡꯒꯤ ꯆꯍꯤꯗ ꯅꯥꯈꯤꯕ ꯃꯤꯌꯥꯝꯁꯤꯡꯁꯦ ꯃꯊꯪꯒꯤ ꯆꯍꯤꯗ ꯗꯦꯟ 2 ꯆꯪꯉꯛꯄꯗ ꯃꯥ ꯗꯦꯡꯒꯤ ꯀꯩꯁꯨ ꯅꯥꯔꯔꯣꯏꯕ꯫ ꯇꯧꯏꯒꯨꯝꯕꯁꯨꯡ ꯗꯦꯟ 1 ꯆꯪꯉꯛꯄ ꯊꯣꯛꯑꯗꯤ ꯁ꯭ꯇꯗꯤ ꯑꯃꯈꯛꯇ ꯑꯩꯈꯣꯏꯅ ꯊꯦꯡꯅꯖꯕꯗ ꯈꯨꯗꯣꯡꯊꯤꯕ ꯊꯣꯛꯄꯒꯤ ꯌꯥꯕꯒꯤ ꯆꯥꯡꯁꯦ 500 ꯐꯣꯜ ꯑꯗꯨꯃꯥꯏꯅ ꯇꯧꯗꯅ ꯊꯣꯛꯑꯦꯅ ꯍꯥꯏꯌꯦꯕꯀꯣ꯫ ꯑꯗꯨꯅ ꯃꯃꯥꯡꯒꯤ 2023ꯗ ꯗꯦꯟ 2 ꯅꯥꯈꯤꯕ ꯃꯤꯁꯤꯡꯁꯤ ꯍꯟꯗꯛꯀꯤ 24ꯁꯤꯗ ꯗꯦꯟ 1 ꯃꯍꯤꯛꯁꯦ ꯆꯪꯉꯛꯄ ꯊꯣꯛꯑꯗꯤ ꯀꯦꯇꯥꯁꯇ꯭ꯔꯣꯐꯤꯛ ꯔꯤꯌꯦꯛꯁꯟꯁꯦ ꯊꯣꯛꯄ ꯌꯥꯕꯒꯤ ꯆꯥꯡꯁꯦ 500 ꯐꯣꯜ ꯑꯗꯨꯃꯥꯏꯅ ꯂꯩꯌꯦꯅ ꯍꯥꯏ꯫ Then then 2ꯒ then 3ꯒ ꯄꯨꯜꯂꯒꯅ 150 ꯐꯣꯜ꯫ Then then 4ꯒ then 2ꯒ ꯄꯨꯜꯂꯒꯅ 550 ꯐꯣꯜ ꯑꯗꯨꯃꯥꯏꯅ ꯂꯩꯌꯦꯗꯅ ꯑꯩꯈꯣꯏ ꯁ꯭ꯇꯗꯤ ꯑꯃꯈꯛ ꯊꯦꯡꯅꯖꯩ꯫ ꯑꯗꯣ ꯍꯥꯏꯔꯤꯕ ꯑꯅꯥꯕꯁꯤ ꯑꯩꯈꯣꯏꯅ ꯌꯥꯎꯏ ꯌꯥꯎꯗꯦ ꯍꯥꯏꯕ ꯄꯣꯠꯁꯤ ꯀꯃꯥꯏꯅ ꯇꯧꯗꯅ ꯈꯪꯁꯤꯒꯦ ꯍꯥꯏ ꯇꯥꯔꯗꯤ, ꯏꯁꯤꯗ ꯑꯩꯈꯣꯏꯅ ꯇꯦꯁ ꯇꯧꯕ ꯑꯃ ꯗꯔꯀꯥꯔ ꯂꯩꯕꯀꯣ꯫ ꯏꯁꯤꯗ ꯇꯦꯁ ꯇꯧꯕꯁꯤꯗ ꯑꯩꯈꯣꯏꯅ ꯇꯦꯁ ꯃꯈꯜ ꯑꯅꯤ ꯊꯣꯛꯅ ꯇꯧꯕ ꯌꯥꯏ꯫ Number 1 is NS1 antigen, number 2 is IgG, IgM antibody ꯍꯥꯏꯗꯅ ꯑꯅꯤ ꯊꯣꯛꯅ ꯇꯧꯕ ꯌꯥꯏ꯫ ꯑꯔꯨꯝ ꯂꯥꯏꯍꯧ ꯍꯧꯕ ꯅꯨꯃꯤꯠꯇꯒꯤꯅ ꯅꯨꯃꯤꯠ 5ꯅꯤ ꯁꯨꯕꯒꯤ ꯑꯣꯔ 6ꯅꯤ ꯁꯨꯕꯒꯤ ꯃꯅꯨꯡꯁꯤꯗ ꯃꯥꯁꯤ ꯗꯦꯡꯒꯤ ꯌꯥꯎꯏ ꯌꯥꯎꯗꯦ ꯅꯈꯣꯏꯅ ꯏ ꯇꯦꯁ ꯇꯧꯒꯦ ꯍꯥꯏꯕ ꯊꯣꯛꯑꯗꯤ NS1 ꯑꯦꯟꯇꯤꯖꯦꯟꯁꯦ ꯇꯦꯁ ꯇꯧꯒꯗꯕ꯫ ꯑꯃꯁꯨꯡ ꯅꯨꯃꯤꯠ 6ꯅꯤꯒꯤ ꯃꯇꯨꯡ, ꯍꯞꯇꯥ 10 ꯗꯦꯖꯀꯤ ꯃꯅꯨꯡꯁꯤꯗ ꯃꯥꯁꯤ ꯗꯦꯡꯒꯤ ꯌꯥꯎꯏ ꯌꯥꯎꯗꯦ ꯍꯥꯏꯕ ꯄꯣꯠꯁꯤ ꯑꯩꯈꯣꯏꯅ ꯇꯦꯁ ꯇꯧꯒꯦ ꯍꯥꯏ ꯇꯥꯔꯗꯤ IgG, IgMꯁꯦ ꯇꯦꯁ ꯇꯧꯒꯗꯕ꯫ Then ꯑꯃꯅ ꯑꯃꯨꯛ ꯑꯩꯈꯣꯏꯒꯤ ꯄ꯭ꯔꯥꯏꯚꯦꯠ ꯂꯦꯕꯇ ꯇꯧꯔꯤꯕ ꯇꯦꯁ ꯈꯨꯗꯤꯡꯃꯛꯁꯦ, ꯁꯤꯗꯤ ꯔꯤꯄꯤꯠ ꯇꯦꯁꯅꯦꯕꯀꯣ꯫ ꯃꯁꯤꯗ ꯂꯥꯛꯄ ꯄꯣꯖꯤꯇꯤꯚ ꯔꯤꯖꯜꯁꯦ ꯑꯩꯈꯣꯏꯅ ꯗꯦꯡꯒꯤꯅꯦꯅ ꯀꯥꯎꯟ ꯇꯧꯖꯗꯦ꯫ This is ꯑꯩꯈꯣꯏꯅ regarded as presumptive or screening testꯅꯦꯅ ꯑꯩꯈꯣꯏꯅ ꯈꯟꯖꯩꯌꯦꯕ꯫ ꯑꯗꯨꯅ ꯑꯩꯈꯣꯏꯅ ꯐꯨꯜ 100% ꯗꯦꯡꯒꯤꯒꯤ ꯀꯟꯐꯥꯔꯝ ꯇꯧꯕꯒꯤ ꯔꯤꯄꯣꯔꯠꯁꯤ ꯀꯔꯥꯏꯋꯥꯏꯗꯒꯤ ꯔꯤꯖꯜꯁꯤ ꯂꯥꯛꯀꯗꯒꯦ ꯍꯥꯏ ꯇꯥꯔꯗꯤ, ꯔꯤꯝꯁ ꯑꯣꯔ ꯖꯦꯅꯤꯝꯁꯀꯤ ꯃꯥꯏꯀ꯭ꯔꯣꯕꯥꯏꯑꯣꯂꯣꯖꯤ ꯗꯤꯄꯥꯔꯠꯃꯦꯟꯗꯒꯤ ꯔꯤꯖꯜ ꯂꯥꯛꯄꯁꯤ ꯑꯩꯈꯣꯏꯅ ꯗꯦꯡꯒꯤꯅꯦꯅ ꯑꯩꯈꯣꯏꯅ ꯀꯥꯎꯟ ꯇꯧꯖꯩꯌꯦꯕꯀꯣ꯫ ꯑꯗꯨꯅ ꯄ꯭ꯔꯥꯏꯚꯦꯠ ꯂꯦꯕꯇꯒꯤ ꯔꯤꯄꯤꯠ ꯇꯦꯁꯇ ꯇꯧꯔꯤꯕ ꯇꯦꯁꯁꯤꯡꯁꯤ ꯑꯩꯈꯣꯏꯅ ꯀꯟꯐꯥꯔꯃꯦꯇꯔꯤ ꯇꯦꯁ ꯔꯤꯝꯁ ꯑꯣꯔ ꯖꯦꯅꯤꯝꯁꯇ ꯊꯥꯕ ꯃꯇꯝꯗ ꯄꯣꯖꯤꯇꯤꯚ ꯑꯣꯏꯔꯛꯄ ꯃꯤꯁꯤꯡꯁꯤ ꯁꯝꯇꯥꯏꯝꯁ ꯅꯦꯒꯦꯇꯤꯚ ꯊꯣꯛꯂꯛꯇꯕ ꯅꯠꯇꯦ, ꯊꯣꯛꯂꯛꯄ ꯑꯗꯨꯝ ꯌꯥꯎꯏ꯫ ꯑꯗꯨꯅ ꯌꯥꯔꯤꯕ ꯃꯈꯩꯗꯤ ꯄ꯭ꯔꯥꯏꯚꯦꯠꯇ ꯇꯦꯁ ꯇꯧꯕꯁꯦ ꯂꯨꯄꯥ 1,500, 2,000 ꯑꯗꯨꯃꯥꯏꯅ ꯂꯧꯏ꯫ ꯇꯧꯏꯒꯨꯝꯕꯁꯨꯡ ꯖꯦꯅꯤꯝꯁꯇ ꯇꯦꯁ ꯇꯧꯕꯗꯤ ꯐ꯭ꯔꯤꯅꯤ, ꯑꯗꯨꯒ ꯔꯤꯝꯁꯇ ꯇꯦꯁ ꯇꯧꯕꯗꯤ NS1 antigen ꯇꯧꯕꯁꯦ ꯍꯥꯟꯅꯗꯤ ꯂꯣꯏꯅ ꯐ꯭ꯔꯤ ꯑꯣꯏꯔꯝꯕꯅꯤ, ꯍꯧꯖꯤꯛꯇꯤ ꯂꯨꯄꯥ 100 ꯂꯧꯋꯦꯕ ꯄꯥꯎ ꯇꯥꯔꯦ꯫ ꯑꯗꯨꯒ IgG, IgM antibody ꯇꯧꯕꯗꯤ ꯔꯤꯝꯁꯀꯤꯁꯨ ꯐ꯭ꯔꯤ ꯑꯣꯏꯅ ꯑꯗꯨꯃꯥꯏꯅ ꯇꯥꯖꯩ꯫ ꯍꯥꯟꯅꯗꯤ ꯑꯅꯤꯃꯛ ꯂꯣꯏꯅ ꯐ꯭ꯔꯤ ꯑꯣꯏꯔꯝꯕꯅꯦ, ꯑꯗꯨꯕꯨ ꯔꯤꯝꯁꯁꯤ NS1 ꯑꯦꯟꯇꯤꯖꯦꯟꯁꯦ ꯇꯦꯁ ꯇꯧꯕꯗ ꯄꯩꯁꯥ ꯈꯔ ꯂꯧꯔꯦ ꯍꯥꯏꯕ ꯄꯣꯠ ꯑꯃꯗꯤ ꯑꯩꯈꯣꯏ ꯇꯥꯖꯔꯦ꯫ ꯑꯗꯨꯑꯣꯏꯗꯤ ꯍꯧꯖꯤꯛ ꯑꯅꯥꯕꯁꯤ ꯀꯔꯤꯅꯣ, ꯀꯃꯥꯏꯅ ꯇꯧꯗꯅ ꯁꯟꯗꯣꯛꯏ, then ꯇꯦꯁꯅ ꯀꯃꯥꯏꯅ ꯇꯧꯕ ꯍꯥꯏꯕꯁꯤ ꯑꯩꯈꯣꯏ ꯍꯥꯏꯐꯦꯠ ꯈꯪꯉꯕꯅꯤꯅ, ꯀꯃꯥꯏꯅ ꯇꯧꯗꯅ ꯊꯤꯡꯅꯕ ꯍꯣꯠꯅꯁꯤꯒꯦ ꯍꯥꯏꯕꯁꯤꯗ ꯑꯩ ꯂꯥꯛꯆꯒꯦ꯫ ꯑꯅꯥꯕ ꯊꯤꯡꯁꯦ ꯍꯥꯏ ꯇꯥꯔꯗꯤ ꯑꯩꯈꯣꯏꯅ ꯂꯝꯕꯤ ꯑꯅꯤ ꯈꯛꯇꯪ ꯌꯦꯡꯕ ꯌꯥꯏ꯫ Number 1 is vaccination, ꯇꯤꯀꯥ ꯊꯥꯗꯣꯛꯄ꯫ ꯅꯝꯕꯔ 2ꯗ ꯇꯤꯀꯥꯁꯤ ꯂꯩꯇꯕ ꯊꯣꯛꯑꯗꯤ ꯑꯩꯈꯣꯏꯅ ꯑꯅꯥꯕꯁꯤ ꯊꯤꯡꯁꯦ ꯍꯥꯏ ꯇꯥꯔꯗꯤ, ꯑꯅꯥꯕꯁꯤ ꯑꯩꯈꯣꯏꯗ ꯀꯃꯥꯏꯅ ꯇꯧꯗꯅ ꯆꯪꯉꯛꯀꯦ ꯍꯥꯏꯕ ꯂꯝꯕꯤꯁꯤ ꯈꯪꯉꯕ ꯃꯇꯨꯡꯗ, ꯍꯥꯏꯔꯤꯕ ꯂꯝꯕꯤꯁꯤ ꯑꯩꯈꯣꯏꯅ ꯊꯤꯡꯅꯕ ꯍꯣꯠꯅꯕꯁꯤ ꯂꯥꯛꯇꯅꯕ ꯂꯝꯕꯤ ꯑꯃ ꯑꯣꯏꯌꯦꯕꯀꯣ꯫ ꯑꯗꯣ ꯗꯦꯡꯒꯤꯒꯤ ꯃꯇꯥꯡꯁꯤꯗ ꯚꯦꯛꯁꯤꯟꯁꯤ ꯇ꯭ꯔꯥꯌꯦꯜ ꯕꯦꯁꯤꯁꯇ ꯂꯩꯔꯤ꯫ ꯍꯟꯗꯛꯀꯤ ꯅꯦꯁꯅꯦꯜ ꯗꯦꯡꯒꯤ ꯗꯦ ꯑꯦꯄ꯭ꯔꯤꯜꯗ ꯑꯣꯕꯖꯥꯔꯕ ꯇꯧꯈꯤ꯫ ꯃꯗꯨꯗ ꯃꯣꯏꯅ ꯚꯦꯛꯁꯤꯟ ꯈꯔꯗꯤ ꯄꯨꯊꯣꯛꯑꯦ ꯍꯥꯏꯅ ꯀ꯭ꯂꯦꯝ ꯇꯧꯔꯦ꯫ ꯍꯥꯏꯔꯤꯕ ꯚꯦꯛꯁꯤꯟꯁꯤ ꯑꯩꯈꯣꯏꯒꯤ ꯖꯦꯅꯔꯦꯜ ꯄꯣꯄꯨꯂꯦꯁꯟꯗ ꯃꯥꯁ ꯑꯣꯏꯅ ꯁꯤꯖꯤꯟꯅꯕꯒꯤꯗꯤ ꯑꯣꯊꯣꯔꯥꯏꯖ ꯇꯧꯗ꯭ꯔꯤꯕ, ꯁ꯭ꯇꯤꯜ ꯑꯟꯗꯔ ꯔꯤꯁꯔꯆ ꯋꯥꯔꯛꯇ ꯂꯩꯔꯤ꯫ ꯌꯥꯝ ꯊꯨꯅ ꯍꯥꯏꯔꯤꯕ ꯚꯦꯛꯁꯤꯟꯁꯦ ꯄꯨꯊꯣꯔꯛꯄ ꯊꯣꯛꯑꯗꯤ ꯃꯌꯥꯝꯅ ꯄꯥꯈꯠꯄꯤꯔꯤꯕ, ꯀꯤꯕꯤꯔꯤꯕ ꯈꯨꯗꯤꯡꯃꯛꯁꯦ ꯑꯩꯈꯣꯏꯅ ꯌꯥꯝ ꯂꯥꯏꯅ ꯇꯤꯀꯥ ꯊꯥꯗꯣꯛꯄꯤꯔꯒ ꯊꯤꯡꯕ ꯉꯝꯒꯅꯦꯅ ꯈꯟꯖꯩ꯫ ꯑꯗꯨꯑꯣꯏꯗꯤ ꯇꯤꯀꯥꯁꯨ ꯂꯩꯇ꯭ꯔꯤꯕꯅꯤꯅ ꯑꯩꯈꯣꯏ ꯚꯦꯛꯁꯤꯟ, ꯀꯔꯤ, ꯗꯦꯡꯒꯤꯁꯦ ꯊꯤꯡꯁꯦ ꯍꯥꯏ ꯇꯥꯔꯗꯤ ꯑꯩꯈꯣꯏ ꯃꯌꯥꯝ ꯀꯔꯤ ꯀꯔꯤ ꯇꯧꯕ ꯆꯪꯒꯦꯕꯀꯣ? ꯑꯗꯨꯑꯣꯏꯗꯤ ꯉꯁꯥꯏ ꯑꯩꯅ ꯍꯥꯏꯖꯈꯤꯕ ꯗꯦꯡꯒꯤꯁꯤ ꯑꯦꯗꯤꯁ ꯀꯧꯕ ꯃꯍꯤꯛ ꯌꯥꯎꯕ ꯀꯥꯡ ꯑꯃꯣꯝꯁꯤꯅ ꯆꯤꯛꯂꯒ ꯁꯟꯗꯣꯛꯄ ꯑꯣꯏꯕꯅꯤꯅ ꯑꯩꯈꯣꯏꯅ ꯀꯥꯡꯒꯤ ꯑꯦꯒꯦꯟꯁꯇ ꯑꯦꯇꯦꯛ ꯑꯃ ꯇꯧꯕ ꯑꯃ ꯗꯔꯀꯥꯔ ꯂꯩꯌꯦꯕꯀꯣ꯫ ꯃꯍꯤꯛ ꯌꯥꯎꯕ ꯀꯥꯡ ꯂꯩꯖꯁꯅꯨ, ꯑꯩꯈꯣꯏꯁꯨ ꯂꯩꯁꯤ, ꯇꯧꯏꯒꯨꯝꯕꯁꯨꯡ ꯃꯣꯏꯒ ꯑꯩꯈꯣꯏꯒꯤ ꯃꯔꯛꯁꯤꯗ ꯕꯦꯔꯤꯌꯔ ꯑꯊꯤꯡꯕ ꯑꯃ ꯊꯝꯕ ꯊꯣꯛꯑꯗꯤ, ꯀꯥꯡ ꯃꯍꯤꯛ ꯌꯥꯎꯕ ꯀꯥꯡꯗꯨꯅ ꯑꯩꯈꯣꯏꯗ ꯆꯤꯛꯂꯛꯇꯕ ꯊꯣꯛꯑꯗꯤ, ꯀꯥꯡꯗꯨꯒꯤꯁꯨ ꯂꯥꯏꯐ ꯁ꯭ꯄꯥꯟ ꯃꯦꯛꯁꯤꯃꯝ ꯊꯥ 1.5, 2 ꯁ꯭ꯋꯥꯏꯗ ꯂꯩꯕꯅꯤꯅ, ꯊꯥ 1.5, 2ꯒꯤ ꯃꯇꯨꯡꯗ ꯃꯥ ꯑꯗꯨꯝ ꯁꯤꯖꯈ꯭ꯔꯅꯤ꯫ ꯃꯥ ꯁꯤꯕ ꯃꯇꯝꯗ ꯚꯥꯏꯔꯁ ꯑꯗꯨꯝ ꯌꯥꯎꯔ ꯁꯤꯈ꯭ꯔꯅꯤ, ꯑꯩꯈꯣꯏꯗ ꯃꯍꯤꯛꯇꯣ ꯆꯪꯍꯟꯗꯕ ꯊꯣꯛꯑꯗꯤ꯫ ꯑꯗꯨꯅ ꯀꯥꯡꯁꯤꯒꯤ ꯑꯦꯒꯦꯟꯁꯇ ꯑꯩꯈꯣꯏꯅ ꯑꯦꯇꯦꯛ ꯇꯧꯁꯦ ꯍꯥꯏ ꯇꯥꯔꯗꯤ ꯑꯩꯈꯣꯏꯅ ꯃꯦꯊꯠ ꯑꯅꯤ ꯁꯤꯖꯤꯟꯅꯕ ꯌꯥꯏ꯫ ꯅꯝꯕꯔ 1 ꯏꯁ ꯀꯥꯡ ꯃꯄꯤꯗ ꯑꯦꯇꯦꯛ ꯇꯧꯕ ꯑꯃ, ꯅꯝꯕꯔ 2 ꯏꯁ ꯀꯥꯡ ꯃꯔꯨꯝꯗ ꯇꯧꯕ ꯑꯃ, ꯑꯍꯨꯝꯁꯨꯕꯗ ꯄꯥꯔꯁꯣꯅꯦꯜ ꯄ꯭ꯔꯣꯇꯦꯛꯁꯟ ꯍꯥꯏ ꯇꯥꯔꯦ, ꯏꯁꯥ ꯏꯇꯣꯝꯇ ꯉꯥꯛꯊꯣꯛꯆꯅꯕ ꯍꯣꯠꯅꯖꯕ꯫ ꯍꯥꯏꯔꯤꯕ ꯃꯦꯊꯠ ꯑꯍꯨꯝꯁꯤ ꯁꯤꯖꯤꯟꯅꯔꯒ ꯑꯩꯈꯣꯏꯅ ꯗꯦꯡꯒꯤ ꯊꯤꯡꯅꯕ ꯍꯣꯠꯅꯕ ꯌꯥꯏ꯫ ꯃꯁꯤꯗ ꯑꯩꯅ ꯍꯥꯏꯖꯅꯤꯡꯕꯁꯤ, ꯀꯥꯡ ꯃꯄꯤꯒꯤ ꯑꯦꯒꯦꯟꯁꯇ ꯇꯧꯕ ꯑꯦꯇꯦꯛꯁꯤ ꯑꯩꯈꯣꯏꯅ ꯐꯣꯒꯤꯡꯁꯤ ꯅꯝꯕꯔ 1 ꯃꯦꯊꯠꯅꯤ꯫ ꯐꯣꯒꯤꯡꯁꯤ ꯍꯧꯖꯤꯛ ꯃꯌꯥꯝꯒꯤ ꯁꯤꯅ ꯈꯟꯕꯤꯔꯤꯕ ꯋꯥꯈꯜꯂꯣꯟ ꯍꯥꯏꯇꯥꯔꯦ, ꯑꯩꯅ ꯁꯦꯡꯗꯣꯛꯆꯕ ꯄꯥꯝꯕ꯫ ꯐꯣꯒꯤꯡꯁꯤ ꯀꯥꯞꯈ꯭ꯔꯕ ꯃꯇꯨꯡꯗ ꯑꯩꯒꯤ ꯑꯦꯔꯤꯌꯥꯁꯤꯗ ꯗꯦꯡꯒꯤ ꯂꯥꯛꯑꯔꯣꯏ ꯍꯥꯏꯗꯅ ꯈꯟꯕ ꯋꯥꯈꯜꯂꯣꯟ ꯑꯃꯈꯛ ꯂꯩꯌꯦꯕꯀꯣ꯫ ꯃꯁꯤ ꯑꯩꯈꯣꯏꯅ ꯌꯥꯝꯅ ꯂꯥꯟꯗꯤ ꯂꯥꯟꯕ ꯋꯥꯈꯜꯂꯣꯟ, ꯃꯁꯤ ꯑꯩꯈꯣꯏꯅ ꯁꯦꯡꯗꯣꯛꯆꯕ ꯄꯥꯝꯕ ꯍꯥꯏꯇꯥꯔꯦ꯫ ꯀꯔꯤꯒꯤꯅꯣ ꯍꯥꯏ ꯇꯥꯔꯗꯤ, ꯀꯔꯤꯒꯨꯝꯕ ꯖꯒꯥ ꯑꯃꯈꯛꯇ ꯐꯣꯒꯤꯡ ꯇꯧꯔꯒ ꯗꯦꯡꯒꯤꯁꯦ ꯂꯥꯛꯑꯔꯣꯏ ꯍꯥꯏꯗꯅ ꯃꯌꯥꯝꯅ ꯈꯟꯕꯤꯔꯤꯕ ꯋꯥꯈꯜꯂꯣꯟꯁꯤꯅ ꯑꯆꯨꯝꯕ ꯑꯣꯏꯔꯝꯕ ꯊꯣꯛꯑꯗꯤ, ꯒꯚꯔꯟꯃꯦꯟꯠ ꯑꯣꯐ ꯏꯟꯗꯤꯌꯥꯅ ꯑꯃꯁꯨꯡ ꯃꯅꯤꯄꯨꯔ ꯒꯚꯔꯟꯃꯦꯟꯠꯅ ꯀꯩꯗꯧꯕꯒꯤ ꯑꯩꯈꯣꯏꯒꯤ ꯍꯣꯜ ꯃꯅꯤꯄꯨꯔꯁꯦ ꯐꯣꯒꯤꯡ ꯇꯧꯗ꯭ꯔꯤꯅꯣ? ꯑꯦꯔꯤꯌꯦꯜ ꯐꯣꯒꯤꯡ ꯇꯧꯕ ꯌꯥꯏ, ꯑꯣꯔ ꯒꯥꯔꯤꯗ ꯍꯥꯞꯆꯤꯜꯂꯒ ꯃꯦꯆꯤꯟ ꯈꯤꯜꯂꯒ ꯂꯣꯏꯅ ꯃꯅꯤꯄꯨꯔꯒꯤ ꯃꯐꯝ ꯈꯨꯗꯤꯡꯃꯛ ꯐꯣꯒꯤꯡ ꯇꯧꯕ ꯌꯥꯏ꯫ ꯀꯩꯗꯧꯕꯒꯤ ꯇꯧꯗ꯭ꯔꯤꯅꯣ? ꯀꯥꯟꯅꯗꯦ, ꯌꯨꯁꯂꯦꯁꯅꯤ꯫ ꯃꯥꯒꯤ ꯁꯥꯏꯠ ꯏꯐꯦꯛ ꯃꯥꯡꯖꯕꯅ ꯍꯦꯜꯂꯦꯕ꯫ ꯀꯥꯡ ꯍꯥꯠꯀꯦꯅ ꯑꯩꯈꯣꯏꯅ ꯃꯥꯁ ꯐꯣꯒꯤꯡ ꯇꯧꯕꯕꯨꯗꯤ, ꯍꯥꯏꯔꯤꯕ ꯑꯩꯈꯣꯏꯅ ꯐꯣꯒꯤꯡ ꯇꯧꯕꯗ ꯀꯥꯞꯄꯤꯕ ꯀꯦꯃꯤꯀꯦꯜꯁꯤꯅ ꯊꯣꯛꯍꯟꯕ ꯁꯥꯏꯠ ꯏꯐꯦꯛꯇꯨꯅ ꯃꯥꯡꯖꯕꯅ ꯍꯦꯜꯂꯦꯕ꯫ ꯑꯗꯨꯅ ꯐꯣꯒꯤꯡꯁꯤ ꯑꯣꯟꯂꯤ ꯏꯟ ꯂꯤꯃꯤꯇꯦꯠ ꯄ꯭ꯂꯦꯁꯦꯁ꯫ ꯀꯗꯥꯏꯋꯥꯏꯗ ꯇꯧꯏ ꯍꯥꯏ ꯇꯥꯔꯗꯤ, ꯀꯅꯥꯒꯨꯝꯕ ꯑꯃ ꯖꯒꯥ ꯑꯃꯗ ꯗꯦꯡꯒꯤꯁꯤ ꯅꯥꯗꯅ ꯄꯣꯖꯤꯇꯤꯚ ꯑꯣꯏꯗꯅ ꯃꯥꯁꯤ ꯏ ꯇꯦꯁ ꯇꯧꯕꯗ ꯀꯟꯐꯥꯔꯝ ꯇꯧꯔꯦꯅ ꯈꯜꯂꯁꯤ꯫ ꯍꯥꯏꯔꯤꯕ ꯀꯟꯐꯥꯔꯝ ꯇꯧꯔꯤꯕ ꯖꯒꯥꯁꯤꯗ ꯑꯩꯈꯣꯏꯅ ꯈꯜꯂꯤꯁꯤ, ꯗꯤꯄꯥꯔꯠꯃꯦꯟꯅ ꯂꯧꯖꯔꯤꯁꯤ, ꯍꯥꯏꯔꯤꯕ ꯖꯒꯥꯁꯤꯗ ꯃꯍꯤꯛ ꯌꯥꯎꯕ ꯀꯥꯡ ꯃꯄꯤꯁꯤ ꯂꯩꯔꯦꯅ ꯑꯩꯈꯣꯏꯅ ꯈꯟꯖꯩꯌꯦꯕꯀꯣ꯫ ꯍꯥꯏꯔꯤꯕ ꯀꯥꯡ ꯃꯄꯤꯁꯤ ꯗꯦꯡꯒꯤꯒꯤ ꯊꯣꯛꯍꯜꯂꯤꯕ ꯀꯥꯡ ꯑꯦꯗꯤꯁꯁꯤꯗꯤ ꯌꯨꯝꯒꯤ ꯃꯅꯨꯡ ꯑꯃꯁꯨꯡ ꯑꯀꯣꯏꯕ ꯃꯤ ꯃꯔꯛꯇ ꯂꯩꯕ ꯄꯥꯝꯗꯕ, ꯌꯨꯝꯒꯤ ꯋꯥꯡꯃꯗ ꯂꯩꯕ ꯄꯥꯝꯗꯕ, 100 ꯃꯤꯇꯔꯗꯒꯤ ꯔꯦꯗꯤꯌꯁꯇꯒꯤ ꯍꯦꯟꯅ ꯄꯥꯏꯕ ꯉꯝꯗꯕ ꯑꯗꯨꯝꯕ ꯀꯥꯡ ꯃꯈꯜ ꯑꯃꯅꯦꯕ꯫ ꯑꯗꯨꯅ ꯗꯦꯡꯒꯤ ꯊꯣꯛꯍꯜꯂꯤꯕ, ꯅꯥꯔꯤꯕ ꯏꯃꯨꯡꯁꯤꯒꯤ ꯃꯅꯨꯡ ꯁ꯭ꯋꯥꯏꯁꯤꯗ ꯃꯍꯤꯛ ꯌꯥꯎꯕ ꯀꯥꯡ ꯃꯄꯤꯁꯤ ꯂꯩꯔꯦ ꯍꯥꯏꯅ ꯑꯩꯈꯣꯏꯅ ꯈꯟꯖꯩꯌꯦꯕ꯫ ꯍꯥꯏꯔꯤꯕ ꯃꯍꯤꯛ ꯌꯥꯎꯕ ꯀꯥꯡ ꯃꯄꯤꯁꯤꯅ ꯑꯇꯣꯞꯄ ꯅꯥꯗꯕ ꯃꯤꯉꯣꯟꯗ ꯆꯤꯛꯑꯒ ꯃꯈꯥ ꯇꯥꯅ ꯁꯟꯗꯣꯛꯇ꯭ꯔꯤꯉꯩꯗ, ꯍꯥꯏꯔꯤꯕ ꯀꯥꯡ ꯃꯄꯤꯁꯤ ꯑꯩꯈꯣꯏꯅ ꯈꯨꯗꯛꯇ ꯍꯥꯠꯇꯣꯛꯍꯧꯒꯦ ꯍꯥꯏꯕꯒꯤ, ꯍꯥꯠꯇꯣꯛꯍꯧꯗꯕ ꯌꯥꯗꯦ ꯍꯥꯏꯕꯒꯤ ꯋꯥꯈꯜꯂꯣꯟꯗ ꯑꯩꯈꯣꯏꯅ fogging is the only method ꯑꯩꯈꯣꯏꯅ ꯍꯧꯖꯤꯛ ꯀꯥꯞꯆꯔꯤꯁꯤ꯫ ꯑꯗꯨꯕꯨ ꯃꯌꯥꯝꯁꯤꯅꯗꯤ ꯑꯩꯒꯤ ꯖꯒꯥꯁꯦ ꯐꯣꯒꯤꯡ ꯇꯧꯕꯤꯌꯨ, ꯑꯗꯨ ꯇꯧꯕꯤꯌꯨ, ꯑꯗꯥ ꯇꯧꯕꯤꯌꯨ, ꯄꯥꯛꯂꯥꯛꯇ ꯂꯥꯛꯄꯁꯤ ꯃꯥꯡꯖꯕꯅ ꯍꯦꯟꯕ ꯍꯥꯏꯇꯥꯔꯦ, ꯀꯥꯟꯅꯗꯕꯅ ꯑꯩꯈꯣꯏꯗ ꯃꯥꯡꯖꯕꯅ ꯍꯦꯟꯕ꯫ ꯑꯗꯣ ꯗꯦꯡꯒꯤ ꯊꯤꯡꯅꯅꯕꯒꯤꯗꯃꯛꯇ ꯐꯣꯒꯤꯡ ꯃꯥꯁ ꯑꯣꯏꯅ ꯇꯧꯕꯁꯤꯗꯤ ꯑꯩꯈꯣꯏꯒꯤ ꯒꯥꯏꯗꯂꯥꯏꯟꯁꯇꯁꯨ ꯌꯥꯎꯖꯗꯦ, ꯑꯗꯨꯅ ꯃꯤꯅꯤꯁꯇ꯭ꯔꯤꯅꯁꯨ ꯑꯩꯈꯣꯏꯗ ꯄꯤꯖꯔꯛꯇꯦ, ꯑꯃꯁꯨꯡ ꯑꯩꯈꯣꯏ ꯃꯅꯤꯄꯨꯔ ꯒꯚꯔꯟꯃꯦꯟꯠꯀꯤꯁꯨ ꯃꯁꯤꯗꯤ ꯌꯥꯎꯗꯦ꯫ ꯑꯗꯨꯒ ꯍꯥꯏꯔꯤꯕ ꯀꯥꯡ ꯃꯄꯤꯁꯤ, ꯁꯤꯅ ꯑꯩꯈꯣꯏꯅ ꯈꯨꯗꯛꯇ ꯍꯥꯠꯇꯣꯛꯅꯕ ꯃꯦꯊꯠ ꯑꯃ ꯍꯥꯏꯇꯥꯔꯦ꯫ Then ꯑꯩꯈꯣꯏꯅ ꯀꯥꯡ ꯃꯄꯤꯁꯤꯗꯒꯤ ꯑꯩꯈꯣꯏꯅ ꯄ꯭ꯔꯣꯇꯦꯛꯁꯟ ꯄꯤꯁꯤ, ꯆꯤꯛꯍꯟꯒꯨꯝꯁꯦ ꯍꯥꯏ ꯇꯥꯔꯗꯤ ꯑꯩꯈꯣꯏꯅ ꯀꯩꯗꯧꯕ ꯇꯥꯏ? ꯌꯥꯝꯅ ꯁꯥꯕ ꯀꯥꯂꯦꯟ ꯊꯥ ꯑꯣꯏꯕ ꯊꯣꯛꯑꯁꯨ, ꯃꯔꯨꯑꯣꯏꯅ ꯗꯦꯡꯒꯤꯒꯤ ꯊꯣꯛꯍꯜꯂꯤꯕ ꯀꯥꯡꯁꯤꯗꯤ ꯑꯌꯨꯛ ꯅꯨꯡꯊꯤꯟꯗ ꯆꯤꯛꯑꯦ, ꯃꯥꯗꯤ ꯅꯨꯃꯤꯗꯥꯡꯗ ꯆꯤꯛꯇꯦ꯫ ꯗꯦ ꯇꯥꯏꯝ ꯕꯥꯏꯇꯔꯁꯅꯦ ꯃꯥꯗꯤ꯫ ꯌꯥꯝꯅ ꯐꯤꯡꯕ꯫ ꯃꯥꯅ ꯃꯕꯨꯛꯁꯤ ꯊꯟꯅꯕ ꯍꯣꯠꯅꯕ ꯃꯇꯝꯗ ꯃꯤ ꯑꯃꯈꯛꯇꯗꯒꯤ ꯏꯁꯦ ꯆꯨꯞꯄ ꯉꯝꯗꯦꯕ꯫ ꯀꯩꯒꯤꯅꯣ ꯍꯥꯏ ꯇꯥꯔꯗꯤ, ꯃꯥꯅ ꯃꯤ ꯑꯃꯗ ꯏꯁꯦ ꯆꯨꯞꯀꯦꯅ ꯍꯦꯛ ꯊꯤꯟꯕ ꯃꯇꯝꯗ ꯍꯥꯀꯠꯆꯕꯒꯤ ꯅꯥꯕ ꯐꯥꯎꯔꯛꯄꯒꯤ ꯃꯤꯁꯤꯅ ꯈꯪꯗꯅ ꯍꯥꯠꯀꯦ ꯇꯧꯋꯦꯕꯀꯣ, ꯄꯥꯏꯊꯣꯛꯈꯤꯅꯦꯕ ꯁꯠ ꯂꯥꯎ꯫ ꯑꯗꯨꯅ ꯔꯤꯄꯤꯇꯦꯗꯂꯤ ꯑꯇꯣꯞꯄ ꯃꯤ ꯃꯊꯪ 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 ꯃꯤ 10, 5, 6, 7 ꯃꯥꯅ ꯃꯕꯨꯛ ꯊꯟꯅꯕ ꯍꯣꯠꯅꯕꯗ ꯆꯤꯛꯑꯦꯕꯀꯣ꯫ ꯑꯗꯨꯅ ꯗꯦꯡꯒꯤ ꯊꯣꯛꯇꯥꯔꯗꯤ ꯐꯣꯀꯁ ꯑꯣꯏꯅ ꯄꯨꯂꯞ ꯄꯨꯂꯞ ꯏꯃꯨꯡꯗ ꯇꯣꯔꯥ ꯇꯨꯟ ꯅꯥꯔꯛꯏꯁꯦ ꯗꯦꯡꯒꯤꯒꯤ ꯃꯥꯒꯤ ꯕꯥꯏꯇꯤꯡ ꯄꯦꯇꯔꯟ ꯑꯗꯨꯅꯁꯨ ꯃꯔꯝ ꯑꯃ ꯑꯣꯏꯌꯦꯕꯀꯣ꯫ ꯑꯗꯨꯅ ꯌꯥꯔꯤꯕ ꯃꯈꯩ ꯑꯌꯨꯛ ꯅꯨꯡꯊꯤꯟꯒꯤ ꯃꯇꯝꯗ ꯁꯥꯔꯁꯨ ꯁꯥꯅ ꯐꯨꯔꯤꯠ ꯑꯆꯣꯟꯕ, ꯈꯣꯡꯒ꯭ꯔꯥꯎ ꯑꯆꯣꯟꯕ ꯁꯦꯠꯄꯤꯔꯒ ꯂꯩꯕ ꯊꯣꯛꯑꯗꯤ ꯍꯥꯏꯔꯤꯕ ꯀꯥꯡ ꯃꯄꯤꯁꯤꯡꯁꯤꯅ ꯑꯩꯈꯣꯏꯗ ꯆꯤꯛꯄꯒꯤ ꯆꯥꯡ ꯍꯟꯊꯔꯛꯀꯅꯤ꯫ ꯑꯃꯁꯨꯡ ꯀꯅꯥꯒꯨꯝꯕ ꯑꯃꯒꯤ ꯏꯃꯨꯡꯗ ꯗꯦꯡꯒꯤꯁꯤ ꯁꯁꯄꯦꯛ ꯇꯧꯗꯅ ꯏ ꯇꯦꯁ ꯇꯧꯕꯗ ꯅꯥꯔꯛꯄ ꯊꯣꯛꯑꯗꯤ, ꯍꯥꯏꯔꯤꯕ ꯃꯤꯁꯤ ꯃꯥꯒꯤ ꯑꯔꯨꯝ ꯐꯠꯇ꯭ꯔꯤꯉꯩ ꯃꯇꯝ ꯁꯤꯐꯥꯎꯗꯤ ꯌꯥꯔꯤꯕ ꯃꯈꯩ ꯀꯥꯡꯈꯜ ꯃꯅꯨꯡꯗ ꯊꯝꯕꯤꯔꯣ꯫ ꯃꯔꯝꯗꯤ ꯑꯔꯨꯝ ꯍꯧꯔꯤꯉꯩ ꯃꯇꯝꯁꯤꯗ ꯃꯥꯒꯤ ꯃꯁꯥꯁꯤꯗ ꯌꯥꯎꯔꯤꯕ ꯚꯥꯏꯔꯁꯁꯦ ꯑꯇꯣꯞꯄ ꯀꯥꯡꯁꯤꯅ ꯆꯤꯛꯑꯒ ꯅꯥꯗꯕ ꯃꯤꯉꯣꯟꯗ ꯀꯥꯞꯁꯤꯜꯂꯨꯕ ꯊꯣꯛꯑꯗꯤ ꯃꯊꯪ ꯃꯊꯪ ꯑꯗꯨꯝ ꯁꯟꯗꯣꯛꯈꯤꯅꯦꯕꯀꯣ꯫ ꯌꯥꯔꯤꯕ ꯃꯈꯩ ꯆꯥꯛ ꯆꯥꯕꯅꯤ ꯈꯪꯗꯦ, ꯑꯌꯨꯛ ꯅꯨꯡꯊꯤꯟ ꯇꯨꯝꯕꯅꯤ ꯈꯪꯗꯦ, ꯌꯥꯔꯤꯕ ꯃꯈꯩ ꯑꯅꯥꯕ ꯃꯤꯁꯤꯁꯨ ꯀꯥꯡꯈꯜ ꯃꯅꯨꯡꯗ ꯊꯝꯕꯤꯕ꯫ Then ꯑꯌꯨꯛ ꯅꯨꯡꯊꯤꯟꯒꯤ ꯃꯇꯝꯗꯁꯨ ꯑꯩꯈꯣꯏꯒꯤ ꯁ꯭ꯀꯤꯟꯁꯤꯗ ꯑꯩꯈꯣꯏꯒꯤ ꯃꯣꯁꯀꯤꯇꯣ ꯔꯤꯄꯦꯂꯦꯟ ꯍꯥꯏꯇꯥꯔꯦ, ꯑꯣꯗꯣꯃꯣꯁ ꯀ꯭ꯔꯤꯝ ꯑꯅ ꯑꯃ ꯂꯩꯕꯅꯤ꯫ ꯃꯅꯝꯁꯨ ꯌꯥꯝ ꯅꯨꯡꯁꯤꯔꯦ ꯍꯧꯖꯤꯛꯇꯤ, ꯃꯃꯥꯡꯉꯩꯗꯗꯤ ꯌꯥꯝ ꯅꯝꯊꯤꯔꯝꯃꯤ꯫ ꯁꯤ ꯑꯗꯨꯝ ꯈꯤꯇꯪ ꯇꯩꯔꯒ ꯌꯥꯝ ꯄꯥꯅ ꯇꯩꯕꯗ ꯀꯥꯡꯁꯤꯡꯁꯤꯅ ꯑꯩꯈꯣꯏꯗ ꯇꯣꯡꯕ ꯉꯝꯃꯔꯣꯏꯕꯀꯣ꯫ ꯑꯃꯁꯨꯡ ꯑꯩꯒꯤ ꯏꯃꯨꯡꯁꯤꯗ ꯀꯥꯡ ꯂꯩꯔꯦ ꯍꯥꯏꯅ ꯈꯟꯕ ꯊꯣꯛꯑꯗꯤ ꯑꯩꯈꯣꯏꯒꯤ ꯑꯦꯟꯇꯤ ꯃꯣꯁꯀꯤꯇꯣ ꯀꯣꯏꯜꯒꯨꯝꯕ ꯊꯥꯗꯣꯛꯄꯤꯔꯒ ꯀꯥꯡꯁꯤꯡꯁꯦ ꯇꯥꯟꯊꯣꯛꯄꯤꯈꯣ꯫ ꯑꯗꯨꯃꯥꯏꯅ ꯇꯥꯟꯊꯣꯛꯈ꯭ꯔꯕ ꯃꯇꯨꯡꯗꯗꯤ ꯉꯁꯥꯏꯒꯤ ꯀꯥꯡꯁꯤꯡꯁꯤ ꯑꯩꯈꯣꯏꯒꯤ ꯃꯅꯥꯛꯇ ꯂꯩꯔꯔꯣꯏ ꯑꯃꯁꯨꯡ ꯆꯤꯛꯄ ꯍꯟꯊꯔꯛꯀꯅꯦꯕꯀꯣ꯫ Then ꯌꯥꯔꯤꯕ ꯃꯈꯩ ꯍꯧꯖꯤꯛꯇꯤ ꯀꯥꯂꯦꯟ ꯊꯥꯒꯤ ꯃꯇꯝꯅꯤꯅ ꯃꯤꯄꯨꯝ ꯈꯨꯗꯤꯡꯃꯛꯁꯤ ꯆꯥꯛ ꯏꯁꯤꯡ ꯆꯥꯔꯕ ꯃꯇꯨꯡꯗ ꯉꯥꯏꯍꯥꯛ ꯄꯣꯊꯥꯕ, ꯅꯨꯡꯊꯤꯜꯒꯤ ꯃꯇꯝꯁꯤꯗ ꯁꯥꯕ ꯃꯇꯝꯅꯤꯅ ꯄꯣꯊꯥꯒꯦ, ꯇꯨꯝꯒꯦ ꯍꯥꯏꯗꯅ ꯍꯣꯠꯅꯕꯤꯔꯛꯄ ꯃꯇꯝꯗ ꯌꯥꯔꯤꯕ ꯃꯈꯩ ꯑꯌꯨꯛ ꯅꯨꯡꯊꯤꯜꯒꯤ ꯃꯇꯝꯗ ꯀꯥꯡꯈꯜ ꯃꯅꯨꯡꯗ ꯄꯣꯊꯥꯕꯤꯌꯣꯕ꯫ ꯀꯥꯡꯈꯜ ꯈꯟꯗꯅ ꯇꯨꯝꯕꯁꯤ ꯏꯈꯪ ꯈꯪꯍꯧꯗꯅ ꯉꯁꯥꯏꯒꯤ ꯗꯦꯡꯒꯤ ꯊꯣꯛꯍꯜꯂꯤꯕ ꯀꯥꯡꯁꯤꯅ ꯑꯩꯈꯣꯏꯗ ꯆꯤꯛꯄ ꯌꯥꯕꯒꯤ ꯃꯔꯝꯁꯤ ꯌꯥꯝ ꯂꯩꯌꯦꯕꯀꯣ꯫ ꯑꯗꯨꯒ ꯑꯅꯤꯁꯨꯕꯗ ꯑꯩꯈꯣꯏꯅ ꯀꯥꯡ ꯃꯔꯨꯝꯗ ꯇꯧꯕ ꯑꯦꯇꯦꯛ ꯍꯥꯏꯇꯥꯔꯦ꯫ ꯁꯤꯅ ꯑꯍꯥꯟꯕꯒꯤꯁꯤꯅ ꯀꯥꯡ ꯃꯄꯤꯗ ꯇꯧꯕ ꯑꯦꯇꯦꯛꯅꯤ꯫ ꯃꯔꯨ ꯑꯣꯏꯅ ꯀꯥꯡ ꯃꯔꯨꯝꯗ ꯑꯩꯈꯣꯏꯅ ꯑꯦꯇꯦꯛ ꯑꯃ ꯇꯧꯁꯦ ꯍꯥꯏ ꯇꯥꯔꯗꯤ ꯑꯩꯈꯣꯏꯅ ꯑꯦꯟꯇꯤ ꯂꯥꯔꯚꯦꯜ ꯃꯤꯖꯔꯁ, ꯀꯥꯡꯁꯤ ꯃꯔꯨꯑꯣꯏꯅ ꯃꯥꯁꯤ ꯀꯗꯥꯏꯋꯥꯏꯗ ꯃꯆꯥ ꯄꯣꯛꯀꯦꯁꯦ ꯑꯩꯈꯣꯏꯅ ꯈꯪꯕ ꯑꯃ ꯗꯔꯀꯥꯔ ꯂꯩ꯫ ꯑꯦꯗꯤꯁ ꯍꯥꯏꯔꯤꯕ ꯗꯦꯡꯒꯤ ꯊꯣꯛꯍꯜꯂꯤꯕ ꯀꯥꯡꯁꯤ ꯃꯥꯗꯤ ꯌꯨꯝꯒꯤ ꯃꯅꯨꯡ ꯑꯃꯁꯨꯡ ꯑꯀꯣꯏꯕ, ꯅꯂꯥꯗ ꯃꯆꯥ ꯄꯣꯛꯇꯦ, ꯄꯨꯈ꯭ꯔꯤꯗ ꯃꯆꯥ ꯄꯣꯛꯇꯦ, ꯈꯣꯡꯕꯥꯟꯗ ꯃꯆꯥ ꯄꯣꯛꯇꯦ ꯃꯥꯗꯤ꯫ ꯑꯣꯡꯂꯤ ꯌꯨꯝꯒꯤ ꯃꯅꯨꯡ ꯑꯃꯁꯨꯡ ꯑꯀꯣꯏꯕ, ꯀꯔꯤ ꯀꯔꯤ ꯏꯁꯤꯡ, ꯔꯦꯐ꯭ꯔꯤꯖꯔꯦꯇꯔꯒꯤ ꯃꯅꯤꯡꯗ ꯌꯥꯎꯕ ꯏꯁꯤꯡ, ꯂꯥꯏꯒꯤ ꯄꯨꯖꯥ ꯇꯧꯕꯒꯤꯗ ꯄꯥꯇ꯭ꯔ ꯃꯆꯥ ꯃꯆꯥꯗ ꯌꯥꯎꯕ ꯏꯁꯤꯡ, ꯌꯦꯟꯗꯦꯝ ꯃꯀꯥ, then ꯑꯩꯈꯣꯏꯒꯤ ꯍꯋꯥ ꯒꯥꯔꯤ, ꯌꯨꯝꯗ ꯁꯨꯃꯥꯡ ꯀꯩꯗ ꯂꯩꯕ ꯍꯋꯥ ꯒꯥꯔꯤ ꯇꯌꯥꯔ, then dispo glass, ꯂꯤꯛꯂꯤ ꯃꯆꯦꯠ, ꯁꯤꯒꯨꯝꯕ ꯃꯌꯥꯝ ꯈꯨꯠꯁꯦꯝꯒꯤ ꯑꯣꯏꯕ ꯏꯁꯤꯡ ꯇꯨꯡꯕ ꯌꯥꯕ ꯖꯒꯥꯁꯤꯡꯁꯤꯗ ꯃꯥꯗꯤ ꯏꯁꯤꯡ ꯑꯔꯨꯕ ꯃꯆꯥ ꯄꯣꯛꯑꯦꯕ꯫ ꯌꯨꯝꯒꯤ ꯋꯥꯡꯃꯗ, ꯅꯂꯥꯗ, ꯄꯨꯈ꯭ꯔꯤꯗ ꯃꯥꯗꯤ ꯃꯆꯥ ꯄꯣꯛꯑꯦꯕ꯫ ꯌꯨꯝꯒꯤ ꯃꯅꯨꯡ ꯑꯃꯁꯨꯡ ꯑꯀꯣꯏꯕꯁꯤꯗ ꯊꯥꯖꯕꯤꯔꯣꯏ, ꯚꯩꯒꯕꯇꯤ ꯂꯩꯀꯥꯏꯗ ꯑꯩꯈꯣꯏ ꯁꯥꯔ ꯑꯣꯅꯔꯦꯕꯜꯁꯨ ꯎꯕꯤꯔꯝꯕꯗꯤ ꯌꯥꯔꯦ꯫ ꯑꯁꯥ ꯑꯃꯈꯛꯅ ꯁꯔꯚꯦ ꯆꯠꯄ ꯃꯇꯝꯗ ꯌꯥꯝꯅ ꯀ꯭ꯂꯥꯁꯤꯀꯦꯜ ꯑꯣꯏꯕ ꯑꯦꯛꯖꯥꯝꯄꯜ ꯑꯃꯈꯛ ꯐꯪꯉꯦ, ꯚꯤꯗꯤꯑꯣ ꯑꯃꯈꯛ꯫ ꯐ꯭ꯂꯥꯋꯔ ꯚꯦꯁ, ꯂꯩꯒꯤ ꯒꯝꯂꯥꯁꯦ, ꯂꯩꯒꯤ ꯒꯝꯂꯥꯁꯤꯒꯤ ꯃꯈꯥꯗ ꯄ꯭ꯂꯦꯠ ꯑꯃ ꯏꯁꯤꯡ ꯇꯨꯡꯅꯕ ꯌꯥꯎꯋꯤꯗꯅꯀꯣ, ꯂꯩꯒꯤ ꯒꯝꯂꯥꯒꯤ ꯃꯈꯥꯗ ꯌꯥꯎꯕ ꯄ꯭ꯂꯦꯠꯁꯤꯗ ꯏꯁꯤꯡ ꯇꯨꯡꯕ, ꯃꯁꯤꯗ ꯀꯥꯡ ꯃꯔꯨꯝꯁꯦ ꯐꯖꯅ ꯀꯣꯛꯑꯕ꯫ ꯀꯣꯛꯑꯕ ꯃꯇꯨꯡꯁꯤꯗ ꯁꯦꯀꯦꯟ ꯄꯣꯠ ꯑꯃꯗꯗꯤ ꯍꯥꯏꯔꯤꯕ ꯉꯁꯥꯏꯒꯤ ꯀꯥꯡ ꯃꯔꯨꯝꯁꯤꯗꯒꯤ ꯃꯄꯤꯁꯤ ꯑꯣꯜꯂꯒ ꯊꯣꯛꯂꯛꯄ꯭ꯔꯥ, ꯑꯣꯔ ꯃꯄꯤꯅ ꯃꯔꯨꯝ ꯀꯣꯛꯄ꯭ꯔꯥ, ꯑꯗꯨꯒꯤ ꯚꯤꯗꯤꯑꯣ ꯑꯃ ꯂꯩꯌꯦꯕꯀꯣ꯫ ꯍꯥꯏꯔꯤꯕ ꯀꯥꯡ ꯂꯥꯡ ꯂꯥꯡ ꯂꯥꯡꯕ ꯌꯥꯝ ꯐꯖꯕ ꯚꯤꯗꯤꯑꯣ ꯑꯃ ꯂꯩ, ꯀ꯭ꯂꯥꯁꯤꯀꯦꯜ ꯑꯦꯛꯖꯥꯝꯄꯜ ꯍꯥꯏꯇꯥꯔꯦ꯫ ꯍꯥꯏꯔꯤꯕ ꯄꯣꯠꯁꯤ ꯚꯩꯒꯕꯇꯤ ꯂꯩꯀꯥꯏꯗ ꯊꯣꯛꯑꯦ꯫ ꯁꯤꯒꯤ ꯚꯤꯗꯤꯑꯣꯁꯤ ꯎꯕꯗ ꯑꯩꯅ ꯒꯣꯕꯤꯟꯗ, "ꯒꯣꯕꯤꯟ, ꯁꯨꯃꯥꯏ ꯁꯨꯃꯥꯏꯅ ꯇꯧꯔꯦ, ꯅꯣꯏꯒꯤꯁꯤ ꯗꯦꯡꯒꯤ ꯑꯥꯎꯠꯕ꯭ꯔꯦꯛ ꯂꯥꯛꯄ ꯌꯥꯔꯦ, ꯑꯗꯨꯅ ꯌꯥꯔꯗꯤ ꯑꯦꯋꯥꯔꯅꯦꯁ ꯇꯧꯔꯒ ꯑꯩꯈꯣꯏꯒꯤ ꯗꯤꯄꯥꯔꯠꯃꯦꯟ ꯁꯥꯏꯠ ꯈꯛꯇꯅ ꯄ꯭ꯔꯤꯚꯦꯟꯇꯤꯞ ꯑꯦꯁꯄꯦꯛꯁꯦ ꯂꯧꯈꯠꯄ ꯉꯝꯃꯣꯏ, ꯌꯥꯔꯗꯤ ꯅꯣꯏꯒꯤ ꯀ꯭ꯂꯕ ꯃꯌꯥꯝꯗꯒꯤꯁꯨ ꯈꯔ ꯃꯇꯦꯡ ꯄꯥꯡꯕꯤꯌꯨ, ꯑꯩꯈꯣꯏ ꯄꯨꯂꯞ ꯊꯤꯡꯅꯕ ꯍꯣꯠꯅꯃꯤꯟꯅꯁꯤ" ꯍꯥꯏꯗꯅ, ꯑꯗꯨꯒꯤ ꯄꯥꯟꯗꯝꯗꯁꯨ ꯁꯤꯒꯤ ꯒꯣꯕꯤꯟꯒ ꯑꯩꯈꯣꯏꯒ ꯄꯥꯎ, ꯑꯣꯅꯔꯦꯕꯜꯒꯁꯨ ꯄꯥꯎ ꯐꯥꯎꯅꯖꯔꯒ ꯁꯨꯃꯥꯏꯅ ꯇꯧꯅ ꯑꯩꯈꯣꯏ ꯑꯦꯋꯥꯔꯅꯦꯁꯁꯦ ꯁꯤꯟꯖꯕꯅꯤ꯫ ꯑꯗꯨꯅ ꯀꯥꯡ ꯃꯔꯨꯝꯗ ꯑꯦꯇꯦꯛ ꯇꯧꯁꯤ ꯍꯥꯏ ꯇꯥꯔꯗꯤ, ꯉꯁꯥꯏꯒꯤ ꯀꯥꯡ ꯃꯄꯤꯁꯤꯅ ꯏꯁꯤꯡ ꯀꯣꯛꯐꯝ ꯖꯒꯥꯁꯤꯡꯁꯦ ꯑꯩꯈꯣꯏꯅ ꯂꯩꯇꯅꯕ ꯍꯣꯠꯅꯕꯁꯤ ꯅꯝꯕꯔ 1 ꯄ꯭ꯔꯥꯏꯌꯣꯔꯤꯇꯤꯅꯦꯕ꯫ ꯗꯦꯡꯒꯤꯒꯤ ꯑꯇꯣꯞꯄ ꯃꯦꯊꯠ, ꯃꯩꯈꯨ ꯀꯥꯞꯀꯦꯔꯥ, ꯀꯥꯡꯈꯟ ꯂꯨꯞꯀꯦꯔꯥ, ꯀꯦꯃꯤꯀꯦꯜ ꯀꯥꯞꯀꯦꯔꯥ, ꯗꯦꯡꯒꯤ ꯊꯤꯡꯕ ꯁꯨꯡꯉꯝ ꯉꯝꯃꯣꯏ, ꯑꯟꯇꯤꯜ ꯑꯦꯟ ꯑꯟꯂꯦꯁ ꯑꯩꯒꯤ ꯌꯨꯝ ꯃꯅꯨꯡ ꯑꯃꯁꯨꯡ ꯑꯀꯣꯏꯕꯁꯤꯗ ꯏꯁꯤꯡ ꯑꯇꯨꯝꯕ ꯂꯩꯍꯟꯕꯤꯗꯕ, ꯂꯩꯍꯟꯕꯤꯕ ꯊꯣꯛꯑꯗꯤ ꯍꯥꯏꯔꯤꯕ ꯌꯨꯝꯁꯤꯗ ꯀꯥꯡ ꯃꯆꯥ ꯑꯗꯨꯝ ꯀꯣꯛꯑ ꯂꯩꯔꯅꯤ, ꯑꯗꯨꯝ ꯆꯤꯛꯇꯨꯅ ꯂꯩꯔꯅꯤ꯫ ꯃꯁꯤ ꯂꯩꯔꯤꯕ ꯃꯈꯩ ꯗꯤꯄꯥꯔꯠꯃꯦꯟꯒꯤ ꯁꯥꯏꯠꯇꯒꯤ, ꯀ꯭ꯂꯕꯀꯤ ꯁꯥꯏꯠꯇꯒꯤ, ꯏꯟꯗꯤꯕꯤꯖꯨꯋꯦꯜ ꯂꯦꯚꯦꯜꯗꯒꯤ ꯃꯌꯥꯝ ꯊꯕꯛ ꯃꯌꯥꯝ ꯂꯧꯈꯠꯄ ꯊꯣꯛꯑꯁꯨ ꯊꯤꯡꯕ ꯁꯨꯡꯉꯝ ꯉꯝꯃꯣꯏꯕ꯫ ꯑꯗꯨꯅ ꯑꯩꯒꯤ ꯌꯨꯝ ꯑꯃꯁꯨꯡ ꯑꯀꯣꯏꯕ ꯏꯃꯨꯡ ꯃꯅꯨꯡꯁꯤꯗ ꯊꯥꯖꯗꯕ ꯏꯁꯤꯡ ꯌꯥꯎꯕ ꯄꯥꯇ꯭ꯔꯁꯦ ꯂꯩꯕ꯭ꯔꯥ ꯌꯦꯡꯕꯤꯔꯣ꯫ ꯑꯩꯈꯣꯏꯁꯦ ꯉꯁꯤꯁꯦ ꯑꯁꯦꯡꯕ ꯀꯥꯡ ꯃꯔꯨꯝꯃꯛꯇꯤ ꯅꯠꯇꯦ꯫ ꯀꯥꯡ ꯃꯔꯨꯝꯗꯒꯤꯅ ꯃꯄꯤ ꯑꯣꯜꯂꯛꯄꯒꯤ ꯁ꯭ꯇꯦꯖ ꯃꯔꯤꯈꯛ ꯂꯩ, ꯑꯦꯒ, ꯂꯥꯔꯚꯥ, ꯄꯨꯄꯥ, ꯑꯦꯗꯜꯠ ꯍꯥꯏꯗꯅꯀꯣ꯫ ꯁꯤꯒꯤ ꯁ꯭ꯇꯦꯖꯗꯨ ꯑꯩꯈꯣꯏ ꯄꯨꯖꯔꯛꯇ꯭ꯔꯦ꯫ ꯑꯗꯣ ꯑꯩꯉꯣꯟꯗ ꯚꯤꯗꯤꯑꯣ ꯑꯃꯗꯤ ꯌꯥꯎꯔꯤ, ꯃꯁꯤ ꯚꯤꯗꯤꯑꯣ ꯌꯦꯡꯕꯤꯔꯒ ꯑꯗꯨꯝ ꯌꯥꯒꯅꯤ꯫ ꯍꯥꯏꯔꯤꯕ ꯃꯁꯤ ꯏꯁꯤꯡ ꯑꯇꯨꯡꯕ ꯄꯥꯇ꯭ꯔ ꯂꯩꯕ꯭ꯔꯥ ꯍꯥꯏꯗꯅ ꯌꯦꯡꯊꯣꯛꯄꯤꯔꯣ꯫ ꯂꯩꯔꯝꯕ ꯊꯣꯛꯑꯗꯤ ꯏꯁꯤꯡꯁꯤ ꯂꯩꯀꯪꯗ ꯍꯩꯗꯣꯛꯄ, ꯏꯁꯤꯡꯗ ꯍꯩꯗꯣꯛꯄ ꯌꯥꯗꯦꯀꯣ꯫ ꯂꯩꯔꯝꯕ ꯊꯣꯛꯑꯗꯤ ꯏꯁꯤꯡꯗ ꯍꯩꯗꯣꯛꯄ, ꯅꯠꯇ꯭ꯔꯒ ꯄꯥꯇ꯭ꯔꯁꯤ ꯎꯞꯁꯤꯜꯂꯒ ꯊꯝꯕꯤꯕ꯫ ꯃꯁꯤꯕꯨ ꯑꯩꯈꯣꯏꯅ ꯃꯦꯗꯤꯀꯦꯜꯒꯤ ꯇꯥꯔꯝꯗ drying day once in a week ꯍꯥꯏ꯫ ꯃꯤꯄꯨꯝ ꯈꯨꯗꯤꯡꯃꯛꯅ ꯑꯩ ꯑꯩꯒꯤ ꯌꯨꯝꯁꯤꯗ ꯍꯥꯏꯔꯤꯕ ꯈꯨꯠꯁꯦꯝꯒꯤ ꯑꯣꯏꯕ ꯄꯥꯇ꯭ꯔꯁꯤꯡꯁꯦ ꯀꯥꯡ ꯃꯆꯥꯁꯤ ꯌꯥꯎꯕ꯭ꯔꯥ ꯌꯦꯡꯕꯤꯔꯒ, ꯂꯩꯔꯝꯕ ꯊꯣꯛꯑꯗꯤ ꯍꯩꯗꯣꯛꯄꯤꯕ, ꯑꯃꯠꯇ ꯅꯠꯇ꯭ꯔꯒ ꯏꯁꯤꯡ ꯍꯩꯗꯣꯛꯄ, ꯃꯁꯤ ꯈꯛꯇꯅ ꯑꯣꯟꯂꯤ ꯗꯦꯡꯒꯤꯒꯤ ꯊꯤꯡꯅꯕꯒꯤ ꯂꯝꯕꯤ ꯑꯃ ꯑꯣꯏꯌꯦꯕꯀꯣ꯫ ꯃꯁꯤꯕꯨ ꯑꯩꯈꯣꯏꯅ ꯃꯦꯗꯤꯀꯦꯜꯒꯤ ꯇꯥꯔꯝꯗ ꯁꯣꯔꯁ ꯔꯤꯗꯛꯁꯟ ꯑꯦꯛꯇꯤꯚꯤꯇꯤꯁ ꯍꯥꯏꯔꯁꯨ ꯈꯪꯅꯩ꯫ ꯑꯗꯨꯒ ꯏꯁꯤꯡ ꯑꯇꯨꯡꯕ, ꯈꯨꯗꯝ ꯑꯣꯏꯅ ꯁꯤꯟꯇꯦꯛꯁ, ꯅꯍꯥꯟꯁꯤ ꯈꯥꯒꯦꯝꯄꯜꯂꯤ ꯀꯩꯅꯣꯗ, ꯀ꯭ꯋꯥꯀꯩꯊꯦꯜ ꯃꯣꯏꯔꯥꯡ ꯄꯨꯔꯦꯜꯗ ꯑꯩꯒꯤ ꯑꯔꯕꯥꯟꯒꯤ ꯇꯤꯝꯅ ꯁꯔꯚꯦ ꯆꯠꯂꯨꯕ ꯃꯇꯝꯗ ꯃꯣꯏꯅ ꯄꯤꯈꯠꯂꯛꯄ ꯗꯥꯇꯥꯗ ꯕꯦꯁ ꯇꯧꯔꯒ ꯑꯩꯈꯣꯏꯅ ꯀꯥꯜꯀꯨꯂꯦꯁꯟ ꯑꯃꯈꯛ ꯍꯣꯜꯂꯤ, ꯏꯟꯗꯥꯏꯁꯦꯁ ꯑꯃꯈꯛ ꯍꯣꯜꯂꯤ꯫ ꯃꯁꯤꯗ ꯍꯣꯠꯄꯗ 80%, 50 ꯐꯥꯎꯁꯦ ꯑꯩꯈꯣꯏꯅ ꯅꯣꯔꯃꯦꯜ ꯍꯥꯏꯅ ꯈꯟꯖꯩ, ꯑꯗꯨꯕꯨ 80%